ᱟᱹᱞᱤᱧ ᱥᱴᱩᱰᱮᱱᱴ ᱭᱩᱱᱤᱭᱚᱱ, ꯇꯃꯩ ꯁ꯭ꯇꯨꯗꯦꯟꯠ ꯌꯨꯅꯤꯌꯟ ꯃꯥꯏꯗꯨꯡꯈꯨꯒꯁꯨꯅ ꯒꯥꯔꯤ ꯍꯥꯏꯁꯤ ꯀꯝ ꯍꯥꯏꯅꯩ꯫ ꯇꯃꯩ ꯁ꯭ꯇꯨꯗꯦꯟꯠ ꯌꯨꯅꯤꯌꯟ ꯃꯥꯏꯗꯨꯡꯈꯨꯒꯁꯨ ꯍꯥꯏꯅꯩ ꯁꯤꯕꯨ ꯁꯥꯏꯁꯤꯔꯥ꯫ ꯑꯗꯨꯕꯨ ꯑꯣꯅꯔꯦꯕꯜ ꯃꯤꯅꯤꯁꯇꯔ ꯋꯥꯡꯗ ꯄꯥꯝꯂꯨ ꯍꯥꯏꯕꯤꯅꯩ ꯁꯤꯔꯥ ꯃꯥꯏꯗꯨꯅ ꯄꯥꯝꯂꯨ ꯍꯥꯏꯂꯅꯣ꯫ Thank you day, thank you day, student union. Honorable Minister, Shri Awangbow Newmai, Forest, Environment and Climate Change, Minister ꯍꯥꯏꯁꯤ ꯍꯣꯏ, ꯍꯋꯥꯏ ꯁꯤꯌꯥꯒ ꯋꯥꯡꯇꯥꯡ ꯍꯥꯏꯁꯤ ꯄꯥꯝꯗꯦ꯫ ꯃꯥꯏꯍꯤ ꯅꯪ ꯄꯥꯝ ꯄꯥꯝꯒꯁꯨ ꯁꯨꯆꯞ ꯍꯥꯏꯈꯤ꯫ Yesterday was a dream, tomorrow is a vision, but the day well lived makes every yesterday a dream of happiness, and every tomorrow a vision of hope. Carrying the same vision, We, the Indians, successfully complete 75 glorious and tremendous years of its existence. Once again, a very good afternoon to you all. We are all joined together as a family, once again to reveal addition of another milestone of our accomplishment in Indian history. Today, on 12 August 2021, So now, tuhoi saira, chabam haise lukhai kammi saira. Okay. So let me highlight the programs. Taking chairs by dignitaries. After we have bouquet presentation from Village Authority Tamei. After which we have welcome address by Chief Engineer, Rural Engineering Department, Shri Panti Singh Thaimei. After which we have cultural dance from Tamei Women Front. After that, we have speech by Honorable Minister Shri Awangbow Newmai, Forest, Environment and Climate Change and Sericulture, light refreshment. Vote of thanks by Additional Chief Engineer Kh. Rajan Singh. After that, we have India's 75 Azadi Ka Amrit Mahotsav tree plantation. Haiside thainai tadkiurabo program se, chiusai tuhoira. project khai ra mine. Kasia aliu khuga inconvenience kasia bam jeng gasu, pawan khailo chiu dinkhai lane. Thank you, Tamei Student Union. Aliugu VIP sangkhat wang tama majeng gasu pawan haise khonjai khailo chiu khengkhai lane. Okay, let's start our program. Tuhoise aliu program haomi khe, pawan di taipam sai suijiu. So we now hear a sweet note of welcome from our respected Chief Engineer, Rural Engineering Department, Shri Panti Singh Thaimai. We welcome him on stage. Oh, hello, good morning to everybody. Okay, to each of you, every one of you for being here with us in the meeting today from the department. I wish you all a cordial welcome. Your presence makes us very happy and amidst the COVID pandemic. Our guest of honor, Shri Wangbao, Minister of Forest, Environment and Sericulture and Thamei Subdivision, a most cordial welcome in the meeting. Our chief guest, usually is supposed to come to attend this meeting, but he couldn't do so due to his sudden family problem, due to unavoidable circumstances. He's supposed to come and he's very keen to visit Thamei Subdivision. But due to unavoidable circumstances, he couldn't attend the meeting. Sorry for that. Today meeting focus on the time for Honorable Minister, Prime Minister of India, Narendra Modi ji, Honorable Chief Minister of Manipur, Shri Biren Singh, and our RD and PR Minister, Biswajit Singh, Honorable Minister of India, who made an offer and emphasize, share and vision of building a new India called Atmanirbhar Bharat by 2052. Everyone is aware that our great nation India is just 2 days away for the 75th anniversary of this independence of India. Azadi Amrit Mahotsav, to commemorate the monumental occasion, only department, ministry will host a series of activities for the citizen of Atmanirbhar Bharat. Therefore, Rural Engineering Department, under the honorable leadership of Minister RD and PR, anticipate the following. Rural Engineering Department connectivity to access the unconnected villages, to improve economic condition of villages with easy accessibility to marketplace, to send the agro product to facilitate easy communication to the head, center for command and hazard and service of the rural people. Rural road connectivity to the government school, college from rural village. And the future plan is, our future plan is to take another industry which emphasize the upgradation and strengthening of existing road to the single lane standard one. After that, the income PM04, which we are planning to take out next year, which will connect those villages which are already having a population of 250 as per the 2011 census. Last but not the least, please participate the participation program. After the meeting with the minister present here, I welcome again, welcome you all. ꯑꯗꯨꯅ ꯑꯩ ꯃꯩꯇꯩꯂꯣꯟꯁꯤꯗ ꯈꯔ ꯍꯥꯏꯖꯒꯦ꯫ ꯑꯩꯈꯣꯏ ꯀꯩꯅꯣꯒꯤ ꯉꯁꯤꯒꯤ ꯄ꯭ꯔꯣꯒ꯭ꯔꯥꯝꯁꯦ ꯑꯩꯈꯣꯏ ꯏꯟꯗꯤꯌꯥꯒꯤ 75 ꯌꯔꯁ ꯁꯨꯕꯒꯤ, ꯑꯗꯨꯅ ꯑꯖꯥꯗꯤ ꯀꯥ ꯑꯃ꯭ꯔꯤꯠ ꯃꯍꯣꯠꯁꯕ, ꯃꯁꯤ ꯄ꯭ꯔꯣꯒ꯭ꯔꯥꯝꯁꯦ ꯅꯦꯛꯁ ꯌꯔꯒꯤ ꯑꯥꯒꯁ ꯐꯥꯎ ꯆꯠꯊꯒꯅꯤ꯫ ꯃꯊꯪ ꯃꯊꯪ ꯄ꯭ꯔꯣꯒ꯭ꯔꯥꯝ ꯂꯩꯈ꯭ꯔꯦ ꯆꯠꯄ ꯃꯇꯝ꯫ ꯑꯗꯨꯅ ꯑꯁꯤꯗ ꯑꯩꯈꯣꯏꯒꯤ ꯍꯧꯖꯤꯛꯀꯤ ꯇꯧꯈꯤꯕ ꯑꯥꯒꯁꯇ ꯑꯩꯈꯣꯏꯒꯤ ꯄ꯭ꯔꯣꯒ꯭ꯔꯥꯝꯁꯦ ꯇ꯭ꯔꯤ ꯄ꯭ꯂꯥꯟꯇꯦꯁꯟ ꯔꯣꯗ ꯁꯥꯏꯗ ꯇꯧ ꯍꯥꯏꯕꯅꯤ꯫ ꯑꯩꯈꯣꯏ ꯃꯇꯨꯡꯗ ꯑꯂꯩꯕ PMGSYꯒꯤ ꯂꯝꯕꯤ ꯃꯌꯥꯝꯁꯦ ꯑꯩꯈꯣꯏ ꯀꯩꯅꯣꯅ NREGSꯅ ꯃꯤꯔꯛꯇꯤ ꯃꯈꯣꯏꯕꯨ ꯇꯧ ꯍꯥꯏꯕꯅꯤ꯫ ꯃꯈꯣꯏꯅ ꯃꯇꯨꯡꯗ ꯄꯥꯏꯈꯠꯂꯅꯤ꯫ ꯑꯗꯨꯅ ꯑꯩꯈꯣꯏꯁꯨ ꯉꯝꯕ ꯌꯥꯕ ꯃꯈꯩ ꯑꯁꯤꯗ ꯆꯪꯁꯤꯜꯂꯤꯁꯦ ꯑꯩꯈꯣꯏꯁꯨ ꯇ꯭ꯔꯤ ꯄ꯭ꯂꯥꯟꯇꯦꯁꯟꯗ ꯍꯧꯗꯣꯛꯄꯅꯤ꯫ ꯑꯗꯨꯅ ꯑꯁꯤ ꯇꯧꯕꯁꯦ ꯑꯩꯈꯣꯏ ꯗꯤꯁꯇ꯭ꯔꯤꯛ ꯈꯨꯗꯤꯡꯗ ꯇꯧꯅꯕ ꯑꯩꯈꯣꯏꯅ ꯄ꯭ꯂꯥꯟ ꯇꯧꯔꯦ꯫ ꯑꯗꯨꯅ ꯆꯤꯡꯗꯗꯤ ꯑꯩꯈꯣꯏ ꯇꯃꯩꯁꯦ ꯍꯥꯟꯅ ꯁꯦꯂꯦꯛ ꯇꯧꯔꯕꯅꯤ, ꯈꯔꯁꯨ ꯊꯥꯞꯄꯤ ꯍꯥꯏꯗꯨꯅ꯫ ꯑꯇꯩꯗꯤ ꯅꯛꯑꯦ, ꯅꯛꯄꯗꯒꯤ ꯑꯁꯤ ꯈ꯭ꯋꯥꯏ ꯊꯥꯞꯄ ꯃꯐꯝꯗ ꯇꯃꯩꯗ ꯍꯧꯗꯣꯛꯁꯤ ꯍꯥꯏꯅ ꯑꯩꯈꯣꯏ ꯇꯃꯩꯗ ꯍꯧꯗꯣꯛꯄꯅꯤ꯫ ꯑꯗꯨꯅ ꯃꯊꯪ ꯃꯊꯪ ꯑꯩꯈꯣꯏ ꯇꯧꯔꯛꯀꯅꯤ꯫ ꯑꯁꯤ ꯃꯅꯨꯡꯗ ꯍꯥꯏꯕꯗꯧꯅ ꯑꯩꯈꯣꯏꯒꯤ ꯍꯧꯖꯤꯛ PMGSY ꯁꯨꯔꯤꯕ ꯊꯕꯛꯁꯦ IBRꯅꯤ, ꯑꯟꯀꯅꯦꯛꯇꯦꯗ ꯑꯣꯏꯕ ꯈꯨꯟꯁꯦ ꯀꯅꯦꯛ ꯇꯧꯍꯟꯅꯕ꯫ ꯑꯗꯨꯕꯨ ꯑꯩꯈꯣꯏꯒꯤ ꯀꯩꯅꯣꯗꯤ ꯒꯥꯏꯗꯂꯥꯏꯟꯗꯤ ꯃꯤ 250 ꯕꯤꯂꯣꯗꯤ ꯌꯥꯗꯕꯅꯤꯅ, as per the 2011 censusꯇ ꯀꯔꯤꯒꯨꯝꯕ ꯑꯃꯨꯛ 250 ꯌꯧꯔꯕꯗꯤ ꯑꯃꯨꯛ ꯃꯊꯪꯗ ꯄꯥꯏꯈꯠꯅꯕ ꯍꯥꯏꯅ ꯑꯩꯈꯣꯏ PMGSY 4ꯁꯦ ꯑꯩꯈꯣꯏꯅ ꯄ꯭ꯂꯥꯟ ꯇꯧꯕꯅꯤ ꯅꯦꯛꯁ ꯌꯔꯗ꯫ This year ꯑꯣꯏꯅ PMGSY 3 ꯍꯥꯏꯅ ꯂꯩ꯫ ꯃꯁꯤ ꯀꯔꯝꯍꯥꯏꯅ ꯇꯧꯕ꯭ꯔꯥ ꯍꯥꯏꯔꯒ, ꯑꯦꯛꯖꯤꯁꯇꯤꯡ ꯂꯝꯕꯤꯁꯦ ꯃꯥ ꯁ꯭ꯇ꯭ꯔꯦꯡꯊꯟ ꯇꯧꯕ, ꯃꯗꯨ ꯏꯝꯄ꯭ꯔꯨꯚꯃꯦꯟ ꯇꯧꯕ, ꯑꯞꯒ꯭ꯔꯦꯗꯦꯁꯟ ꯇꯧꯕ ꯑꯁꯤ ꯑꯩꯈꯣꯏ ꯄꯥꯏꯈꯠꯀꯅꯤ꯫ ꯑꯗꯨꯅ ꯑꯁꯤ ꯃꯇꯨꯡꯗ ꯑꯩꯈꯣꯏ ꯑꯗꯨꯝ PMGSY 4 ꯂꯥꯛꯀꯅꯤ, ꯑꯗꯨꯝ ꯃꯊꯪ ꯂꯥꯛꯀꯅꯤ꯫ ꯑꯗꯨꯅ ꯍꯧꯖꯤꯛꯀꯤꯗꯤ ꯉꯁꯤꯒꯤ ꯑꯣꯏꯅꯗꯤ ꯑꯩꯈꯣꯏ ꯃꯦꯟ ꯇꯥꯔꯒꯦꯠꯇꯤ ꯍꯧꯖꯤꯛꯀꯤ ꯑꯩꯈꯣꯏ ꯑꯦꯋꯥꯔꯅꯦꯁ ꯄꯤꯕ, ꯑꯩꯈꯣꯏ ꯁꯤꯒꯤ ꯑꯩꯈꯣꯏ ꯊꯕꯛ ꯄꯥꯏꯈꯠ ꯃꯌꯥꯝ, ꯑꯩꯈꯣꯏ ꯅꯠꯇꯦ, ꯍꯧꯖꯤꯛ ꯃꯣꯏꯅ RD, ꯃꯣꯏ NREGS ꯂꯩꯔꯦ, ꯑꯗꯨ ꯃꯊꯛꯇ ꯀꯔꯤ ꯀꯔꯤ ꯑꯩꯈꯣꯏ ꯀꯩꯅꯣꯒꯤ PMAY ꯂꯩꯔꯦ, ꯑꯗꯨꯒ ꯂꯤꯚꯂꯤꯍꯨꯗ ꯃꯤꯁꯟꯒꯤꯁꯨ ꯂꯩꯔꯦ꯫ ꯑꯗꯨ ꯑꯇꯩꯗꯤ ꯄꯨꯂꯞꯀꯤꯅꯤ꯫ ꯑꯩꯈꯣꯏꯅ this only part of this RD and PR department. ꯃꯁꯤ ꯄꯥꯔꯠ ꯃꯆꯥ ꯑꯃꯈꯛꯇꯅꯤ꯫ ꯄꯥꯔꯠꯁꯦ ꯃꯈꯣꯏꯁꯦ ꯄ꯭ꯔꯣꯒ꯭ꯔꯥꯝꯁꯦ ꯇꯔꯨꯛ ꯇꯔꯦꯠꯅꯤ꯫ ꯑꯗꯨ out of the seven, this program is one of them. ꯁꯤ ꯄ꯭ꯔꯣꯒ꯭ꯔꯥꯝꯁꯦ ꯑꯗꯨꯒꯤ ꯃꯇꯨꯡ ꯏꯟꯅ ꯑꯩꯈꯣꯏꯁꯦ ꯑꯁꯤ ꯇ꯭ꯔꯦꯅꯤꯡ ꯄ꯭ꯔꯖꯦꯟꯇꯦꯁꯟ ꯇꯧꯕ ꯑꯩꯈꯣꯏ ꯂꯥꯛꯄꯅꯤ꯫ ꯑꯗꯨꯅ ꯑꯩꯈꯣꯏ ꯑꯁꯤ ꯐꯪꯁꯟ ꯂꯣꯏꯔꯒ ꯁꯤ ꯑꯩꯈꯣꯏ ꯇ꯭ꯔꯦꯅꯤꯡ ꯄ꯭ꯔꯖꯦꯟꯇꯦꯁꯟ ꯇꯧꯕ ꯃꯇꯝꯗ ꯅꯈꯣꯏ ꯀꯩꯅꯣ ꯃꯌꯥꯝ ꯂꯥꯛꯄꯤꯌꯨ꯫ ꯑꯗꯨꯒ ꯄ꯭ꯔꯖꯦꯟꯇꯦꯁꯟ ꯇꯧꯔꯒ ꯔꯤꯐ꯭ꯔꯦꯁꯃꯦꯟ ꯇꯧꯅꯤ꯫ ꯔꯤꯐ꯭ꯔꯦꯁꯃꯦꯟ ꯇꯧꯔꯒ ꯑꯩꯈꯣꯏ ꯂꯟꯆ ꯃꯆꯥ ꯑꯃ ꯇꯧꯋꯦ꯫ ꯑꯩꯈꯣꯏ ꯃꯌꯥꯝ ꯑꯁꯤ ꯂꯥꯛꯄ ꯃꯌꯥꯝ ꯆꯥꯃꯤꯟ ꯊꯛꯃꯤꯟꯅꯁꯤ꯫ ꯃꯁꯤ ꯍꯥꯏꯔꯒ ꯑꯩ once again, I welcome everybody to join the presentation program. Thank you. Thank you. Thank you so much. Okay. Thank you. Thank you so much, sir, for your warm words of welcome. Proceeding to next, we have cultural dance from Chapmei Women Front. Kisai apui maidung naliu ready ga pami saira. Cultural dance haise lengkhai wine. After which, haibo cultural dance loisera, there will be another presentation, bouquet presentation haise bamne, sibo saisera. After that, we have speech by L. Maipak Singh, SC RED on PMGSY scheme. Haise speech khat bamlane. Sibo saisera aliu speech haise Honorable Minister khugasu thiune. Chiusai tu. Okay. Mai hinang du zu malai khai mine, kem khai tulo. Okay, thank you. Thank you so much. Aliu pui maidung naliu len ngaowi chang ngaowi-e. Pi lenkhai bamni-e. Chiudi pawan hamibo sai si naikhat niu len jing raleng pawan pilan-e. Thank you de, naliu len kawibo, naliu pum kawibo, mai hina leng lenkhaibo, ngao lenkhaibo jeng gasu. Tuhoisai, paduan boga presentation hour bamne, chiusaira RED department lamsu. Now we have presentation hour from RED department. Pawan pikhaide. After this presentation hour, we have another speech by L. Maipak Singh, SE, RED on PMGSY scheme. So now may I give time for presentation hour, RED department leng pikhai ne. Okay. Let's give a big hand. Haisi RED department na thiu-e. Rural Engineering Department. Okay, thank you. Haimi loi misaira aliu village authority maidung pawan lukhai tazut bini sini. Okay. Thank you, thank you. ꯍꯥꯏꯁꯤ Rural Engineering Departmentꯅꯁꯨ presentation ꯍꯥꯏꯁꯤ ꯄꯤꯈꯥꯏꯕꯝꯕꯣꯏ ꯊꯣꯟꯈꯤꯋꯦ꯫ Okay, ꯄꯨꯂꯤꯌꯣ ꯕꯣꯟ ꯂꯣꯏꯁꯦꯔꯥ, ꯇꯨꯍꯣꯏꯔ Village Authority ꯃꯅꯤꯡ ꯕꯣꯟ ꯄꯤꯒꯦ꯫ Village Authority sideꯇꯁꯨ ꯂꯥꯛꯏꯕ dignitaries, VIP ꯃꯤꯌꯥꯝꯒꯤ presentation ꯃꯆꯥ ꯑꯃ ꯇꯧꯖꯒꯦ꯫ ꯏꯍꯥꯟ ꯍꯥꯟꯕꯗ Honourable Minister Shri Awangbow Newmai, Forest and Environment, presented by Village Authority Council, Tamei Headquarter. ꯄꯥꯆꯂꯤ ꯒꯁꯥꯏ Honourable ADC Chairman Shri Namsindai Panmei. Next, Shri Panti Singh Thaimai, Chief Engineer, RED, Rural Engineering Department. ꯃꯊꯪꯗ Shri K.S. Rajen Singh, Additional Chief Engineer, RED. ꯃꯊꯪ ꯃꯊꯪꯗ ꯁ꯭ꯔꯤ R.K. ꯑꯣꯀꯦꯟꯗ꯭ꯔꯣ ꯁꯤꯡ, Superintendent Engineer, RED꯫ ꯑꯁꯤꯂꯤ ꯉꯁꯥꯏ next, Shri N. ꯃꯥꯏꯄꯥꯛ ꯁꯤꯡ, Superintendent Engineer, RED꯫ Next, Shri H. Baladas, Administrative Officer, AO, RED. Shrimati Reni Newmai, SDO Tamei, Government of Manipur. Shri Johnson, RO, Tamei. ꯃꯤ ꯑꯍꯨꯝ ꯃꯔꯤꯒꯨꯝꯕ ꯋꯥꯠꯂꯤ꯫ ꯑꯩꯈꯣꯏ ꯄ꯭ꯔꯣꯒ꯭ꯔꯥꯝ ꯂꯣꯏꯈꯠꯇ꯭ꯔꯤꯉꯩꯗ ꯑꯃꯨꯛ ꯈꯔ ꯃꯤ ꯈꯔ ꯑꯃꯨꯛ ꯄ꯭ꯔꯖꯦꯟꯇꯦꯁꯟ ꯇꯧꯖꯒꯦ꯫ ꯑꯗꯨꯒ ꯂꯣꯏꯅꯅ ꯑꯩꯈꯣꯏ ꯑꯣꯅꯔꯦꯕꯜ ꯃꯤꯅꯤꯁꯇꯔ RD ꯃꯍꯥꯛ ꯂꯥꯛꯑꯗꯤ ꯍꯥꯏꯅ ꯑꯩꯈꯣꯏ ꯇꯃꯩ ꯍꯦꯗꯀ꯭ꯋꯥꯔꯇꯔ ꯚꯤꯂꯦꯖ ꯁꯦꯀ꯭ꯔꯦꯇꯔꯤ ꯀꯥꯎꯟꯁꯤꯜꯅ ꯃꯦꯃꯣꯔꯦꯟꯗꯝ ꯑꯃ ꯄꯤꯖꯒꯦ ꯍꯥꯏꯅ ꯑꯩꯈꯣꯏ ꯄ꯭ꯔꯤꯄꯦꯔꯦꯁꯟ ꯇꯧꯖꯩ꯫ ꯑꯗꯨ ꯃꯥ ꯂꯥꯛꯇ꯭ꯔꯦ꯫ ꯂꯥꯛꯇ꯭ꯔꯁꯨ ꯑꯩꯈꯣꯏ Honourable Minister Forest and Environment ꯃꯍꯥꯛ ꯂꯥꯛꯄꯅꯤꯅ ꯑꯩꯈꯣꯏ ꯃꯦꯃꯣꯔꯦꯟꯗꯝ ꯑꯁꯤ ꯃꯉꯣꯟꯗ ꯁꯤꯟꯖꯒꯦ꯫ ꯃꯍꯥꯛꯅ ꯑꯣꯅꯔꯦꯕꯜ ꯃꯤꯅꯤꯁꯇꯔ RDꯗ ꯆꯠꯂꯦ ꯍꯥꯏꯔꯒ ꯋꯥꯔꯤꯗꯨ ꯐꯖꯅ ꯁꯥꯕꯤꯔꯦ ꯍꯥꯏꯔꯒ ꯑꯩꯈꯣꯏ ꯃꯦꯃꯣꯔꯦꯟꯗꯝꯁꯤ ꯐꯨꯜꯐꯤꯜ ꯑꯣꯏꯅ ꯊꯕꯛ ꯑꯣꯏꯅ ꯄꯥꯡꯊꯣꯛꯄꯤꯅꯕ ꯑꯩꯈꯣꯏ ꯑꯣꯅꯔꯦꯕꯜ ꯃꯤꯅꯤꯁꯇꯔ ꯅꯠꯇ꯭ꯔꯒ ꯗꯤꯄꯥꯔꯠꯃꯦꯟꯁꯤꯡꯗꯁꯨ ꯑꯩ ꯅꯣꯂꯨꯛꯅ ꯅꯤꯖꯕꯅꯤ꯫ ꯏꯂꯦꯛꯇ꯭ꯔꯤꯛꯁꯤ ꯁꯕ ꯁ꯭ꯇꯦꯁꯟꯗ ꯑꯩꯈꯣꯏ ꯅ꯭ꯌꯨ ꯄꯥꯋꯔ ꯄꯦꯅꯦꯜ ꯑꯁꯤ ꯄꯤꯕꯤꯅꯕ, ꯊꯨꯅ ꯑꯁꯤ ꯑꯊꯨꯕꯗ ꯄꯤꯕꯤꯅꯕ ꯍꯥꯏꯅ ꯑꯩꯈꯣꯏ ꯃꯦꯃꯣꯔꯦꯟꯗꯝ ꯄꯣꯏꯟ 1ꯗ ꯄꯥꯜꯂꯤ꯫ Induction of veteran technical electrician, replacement of 33 kV line incubate breaker, ꯑꯗꯨꯒ broad jungle clearance, mending pole hole, healthy retaining wall against the landslide prone area, and standard culvert Drainage, Imphal to Tamenglong road from Kangpokpi, ꯑꯗꯨꯒ Special State Link Road, Tamei Barak River, Divisional Link Road from Tamei Kuilong AHTC Centre, point ꯃꯔꯤ ꯃꯉꯥꯁꯤ ꯑꯩꯈꯣꯏ ꯊꯝꯃꯦ ꯍꯥꯏꯔꯒ ꯑꯩꯈꯣꯏ ꯃꯦꯃꯣꯔꯦꯟꯗꯝꯁꯤ ꯃꯁꯥꯃꯛ ꯂꯥꯛꯇ꯭ꯔꯁꯨ ꯑꯩꯈꯣꯏ ꯑꯣꯅꯔꯦꯕꯜ ꯃꯤꯅꯤꯁꯇꯔꯗ ꯑꯩꯈꯣꯏ ꯁꯤꯟꯅꯖꯒꯦ꯫ ꯃꯍꯥꯛꯅ ꯁꯣꯏꯗꯅ ꯀꯟꯁꯔꯟ ꯃꯤꯅꯤꯁꯇꯔꯗ ꯌꯧꯔꯛꯄꯤꯌꯨ ꯍꯥꯏꯕꯁꯤ I, on behalf of the Tamei Area and Village Authority Council, ꯑꯩ ꯁꯕꯃꯤꯠ ꯇꯧꯖꯒꯦ꯫ ꯂꯥꯡꯃꯥꯏ ꯃꯦꯃꯣꯔꯦꯟꯗꯝ꯫ Respected sir and his colleague and dignitaries in the dais, most respectfully, I, on behalf of Langmai Chiang village, submitting here with memorandum to our Honorable Minister Shri Awangbou Newmai, Minister of Forest, Environment, Climate Change and Sericulture. ꯃꯇꯝ ꯑꯃꯨꯛ ꯂꯧꯖꯒꯦ꯫ ꯑꯕꯣꯛꯁꯤꯡ AC꯫ ꯃꯊꯪꯗ ꯖꯒꯗꯤꯁ AC꯫ ꯃꯤꯡꯗꯤ ꯈꯪꯍꯧꯗ꯭ꯔꯦ, ꯑꯗꯨꯕꯨ ꯑꯩꯈꯣꯏ ꯏꯆꯤꯟ ꯏꯅꯥꯎ ꯃꯦꯗꯤꯌꯥ ꯑꯍꯨꯝ ꯂꯥꯛꯑꯦ꯫ Please come forward. ꯋꯥꯔꯁꯨ ꯁꯛ ꯑꯃꯠꯇ ꯑꯩꯈꯣꯏ ꯎꯠꯆꯒꯦ꯫ ꯑꯍꯨꯝꯅꯤꯀꯣ꯫ ꯌꯥꯝ ꯅꯨꯡꯉꯥꯏꯔꯦ꯫ Thank you. Okay, thank you. Wan tabam makumjiu tuhoisai, speech haise aliu kingna nune. So now we have another speech from L. Maipak Singh, SC RAD, on PMGSY scheme. ꯄꯨꯝꯅꯃꯛꯄꯨ ꯈꯨꯔꯨꯝꯖꯔꯤ꯫ ꯉꯁꯤꯒꯤ ꯏꯟꯗꯤꯌꯥꯅ ꯆꯍꯤ 75 ꯁꯨꯔꯛꯄꯒꯤ ꯅꯤꯡꯇꯝꯕꯒꯤ ꯑꯩꯈꯣꯏꯒꯤ 75ꯔꯛ ꯁꯨꯕ ꯁꯦꯂꯦꯕ꯭ꯔꯦꯁꯟ ꯑꯁꯤꯒ ꯃꯔꯤ ꯂꯩꯅꯅ ꯑꯖꯥꯗꯤ ꯀꯥ ꯑꯃ꯭ꯔꯤꯠ ꯃꯍꯥꯎꯠꯁꯕ ꯍꯥꯏꯅ ꯃꯤꯡ ꯊꯣꯜꯂꯒ ꯉꯁꯤ ꯚꯥꯔꯠ ꯄꯨꯝꯕꯗ ꯄꯥꯡꯊꯣꯛꯂꯤꯕ ꯊꯧꯔꯝ ꯑꯁꯤꯒ ꯃꯔꯤ ꯂꯩꯅꯅ ꯃꯅꯤꯄꯨꯔꯗꯁꯨ ꯃꯅꯤꯄꯨꯔꯒꯤ ꯍꯥꯏꯔꯤꯕ ꯇꯥꯃꯩ ꯁꯕ ꯗꯤꯕꯤꯖꯟ ꯑꯁꯤꯗ ꯄꯥꯡꯊꯣꯛꯆꯔꯤꯕ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯑꯍꯣꯡꯕꯨꯡ ꯅꯤꯃꯥꯏ, Honourable Minister, Forest, Environment and Climate Change and Sericulture ꯕꯨ ꯑꯩꯅ ꯔꯦꯟꯖꯤꯡ ꯗꯤꯄꯥꯔꯠꯃꯦꯟꯒꯤ ꯃꯍꯨꯠ ꯁꯤꯟꯖꯔꯒ ꯑꯩ ꯀꯣꯛ ꯅꯣꯟꯅ ꯏꯀꯥꯏ ꯈꯨꯝꯅꯕ ꯎꯠꯆꯔꯤ꯫ ꯃꯊꯪꯗ ꯑꯩꯈꯣꯏꯒꯤ ꯉꯁꯤꯒꯤ ꯑꯁꯤꯒꯨꯝꯂꯕ ꯁꯦꯂꯦꯕ꯭ꯔꯦꯁꯟꯒꯤ ꯐꯪꯁꯟ ꯑꯁꯤꯗ ꯂꯦꯡꯕꯤꯔꯛꯂꯤꯕ ꯁ꯭ꯔꯤ ꯅꯨꯡꯁꯤꯟꯔꯩ ꯄꯥꯃꯩ, ꯑꯣꯅꯔꯦꯕꯜ ꯆꯤꯌꯥꯔꯃꯦꯟ, ADC ꯇꯃꯦꯡꯂꯣꯡꯕꯨꯁꯨ ꯑꯩ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯑꯩꯈꯣꯏ ꯚꯤꯂꯦꯖꯁꯤꯒꯤ ꯃꯔꯨꯑꯣꯏꯕ ꯑꯍꯜ ꯂꯃꯟꯁꯤꯡ, ꯍꯦꯗꯃꯦꯟꯁꯤꯡ, ꯃꯥꯏꯀꯩ ꯀꯌꯥꯗꯒꯤ ꯂꯦꯡꯕꯤꯔꯛꯂꯤꯕ ꯏꯀꯥꯏ ꯈꯨꯝꯅꯕ ꯃꯇꯤꯛ ꯆꯥꯔꯕ, ꯑꯩꯅ ꯃꯤꯡ ꯑꯣꯏꯅ ꯁꯨꯝ ꯄꯟꯖꯗ꯭ꯔꯒꯁꯨ, ꯄꯨꯝꯅꯃꯛꯄꯨ ꯑꯩꯅ ꯑꯍꯥꯟꯕꯗ ꯀꯣꯛ ꯅꯣꯟꯅ ꯈꯨꯔꯨꯝꯖꯔꯤ꯫ ꯉꯁꯤ ꯑꯩꯈꯣꯏꯅ ꯉꯁꯤꯒꯤ ꯊꯧꯔꯝ ꯑꯁꯤ ꯄꯥꯡꯊꯣꯛꯂꯤꯕꯒꯤ ꯅꯨꯡꯒꯤ ꯑꯣꯏꯕ ꯋꯥꯐꯝ ꯑꯗꯨ ꯀꯔꯤꯅꯣ ꯍꯥꯏꯕꯁꯤ ꯇꯦꯟꯇꯛꯅ ꯔꯨꯔꯦꯜ ꯏꯟꯖꯤꯅꯤꯌꯥꯔꯤꯡ ꯗꯤꯄꯥꯔꯠꯃꯦꯟꯒꯤ ꯁꯥꯏꯠꯇꯒꯤ ꯇꯦꯟꯇꯛꯅ ꯊꯝꯖꯅꯕꯒꯤ ꯇꯥꯟꯖꯥ ꯑꯗꯨ ꯑꯩꯉꯣꯟꯗ ꯁꯤꯟꯅꯕꯤꯕꯅꯤ꯫ ꯑꯩꯈꯣꯏ ꯂꯝꯗꯝ ꯑꯁꯣꯝꯗ ꯂꯩꯕꯤꯔꯤꯕ ꯈ꯭ꯋꯥꯏ ꯄꯨꯝꯅꯃꯛꯅ PMGSY ꯍꯥꯏꯕꯁꯤ ꯀꯔꯤꯅꯣ ꯍꯥꯏꯕꯁꯤ ꯃꯌꯥꯝ ꯄꯨꯝꯅꯃꯛꯅ ꯃꯃꯤꯡ ꯇꯥꯔꯦ꯫ ꯑꯩꯈꯣꯏꯒꯤ ꯂꯝꯕꯤ ꯈꯨꯗꯤꯡꯃꯛꯇ ꯁꯥꯏꯟ ꯕꯣꯔꯗ ꯃꯌꯥꯝ ꯑꯃ ꯊꯦꯠꯂꯦ꯫ ꯑꯗꯣ PMGSY ꯑꯁꯤ ꯀꯔꯤꯅꯣ ꯍꯥꯏꯕꯁꯤ ꯑꯩꯈꯣꯏ ꯑꯌꯥꯝꯕꯅ PMGSY ꯄꯤꯄꯜꯁꯤꯡ ꯅꯠꯇ꯭ꯔꯒꯗꯤ ꯈꯪꯗꯦ꯫ ꯑꯗꯨꯅ ꯍꯥꯏꯔꯤꯕ PMGSY ꯑꯁꯤ ꯃꯤꯌꯥꯝꯗ ꯈꯪꯍꯟꯕ, ꯑꯦꯋꯥꯔꯅꯦꯁ ꯄꯤꯕ ꯍꯥꯏꯕꯁꯦ ꯉꯁꯤꯒꯤ ꯑꯁꯤꯒꯨꯝꯕ ꯐꯪꯁꯟ ꯑꯃ ꯑꯁꯤꯒꯤ ꯅꯨꯡꯒꯤ ꯑꯣꯏꯕ ꯃꯁꯤꯒꯤ ꯑꯦꯝꯅꯤ꯫ ꯉꯁꯤꯒꯤ ꯐꯪꯁꯟ ꯑꯁꯤ ꯑꯦꯋꯥꯔꯅꯦꯁ, ꯉꯁꯤꯒꯤ ꯐꯪꯁꯟ ꯑꯁꯤꯒꯤ ꯑꯦꯝꯁꯤ at public awareness as well as ꯑꯩꯈꯣꯏꯒꯤ teach idea, technical knowledge among the participants and to convey the good works being done by the PMGSY to improve the livelihood and the overall development ꯍꯥꯏꯕꯅꯤ ꯉꯁꯤꯒꯤꯁꯦ꯫ ꯑꯗꯨꯒ ꯀꯝ ꯇ꯭ꯔꯤ ꯄ꯭ꯂꯥꯟꯇꯦꯁꯟ ꯍꯥꯏꯕꯅꯤ꯫ ꯁꯤꯅ ꯇ꯭ꯔꯤ ꯄ꯭ꯂꯥꯟꯇꯦꯁꯟꯁꯤ ꯑꯩꯈꯣꯏꯅ ꯍꯥꯏꯔꯤꯕ ꯁꯦꯂꯦꯕ꯭ꯔꯦꯁꯟꯁꯤꯒ ꯃꯔꯤ ꯂꯩꯅꯅ ꯍꯥꯞꯆꯤꯟꯖꯔꯤꯕꯁꯤ, ꯑꯩꯈꯣꯏꯒꯤ ꯍꯣꯡꯂꯛꯏꯕ ꯏꯁꯤꯡ ꯅꯨꯡꯁꯤꯠꯀꯤ ꯐꯤꯕꯝꯁꯦ ꯃꯁꯤ ꯀꯟꯅꯅꯕꯒꯤꯗꯃꯛꯇ PMGSY ꯄꯤꯄꯜꯁꯤꯡꯅ ꯑꯩꯈꯣꯏ NRDAꯒꯤ ꯏꯟꯁꯇ꯭ꯔꯛꯁꯟꯒꯤ ꯃꯇꯨꯡ ꯏꯟꯅ ꯍꯥꯏꯔꯤꯕ ꯄ꯭ꯔꯣꯒ꯭ꯔꯥꯝ ꯑꯁꯤꯒꯤ ꯁꯔꯨꯛ ꯑꯃ ꯑꯣꯏꯅ ꯍꯥꯞꯆꯕꯅꯤ꯫ ꯃꯔꯨꯑꯣꯏꯅ ꯍꯥꯏꯔꯤꯕ ꯉꯁꯤꯒꯤ ꯄ꯭ꯔꯣꯒ꯭ꯔꯥꯝ ꯑꯁꯤꯒꯤ ꯑꯦꯝꯗꯤ ꯃꯤꯌꯥꯝ ꯄꯨꯝꯅꯃꯛ, ꯂꯣꯀꯦꯜ ꯂꯤꯗꯔꯁꯤꯡ ꯂꯣꯏꯅꯅ ꯂꯩꯔꯤꯕ ꯂꯣꯀꯦꯜ ꯄꯤꯄꯜꯁꯤꯡꯁꯦ ꯄꯨꯝꯅꯃꯛꯅ PMGSY ꯍꯥꯏꯕꯁꯤ ꯀꯔꯤꯅꯣ ꯍꯥꯏꯕꯁꯤ ꯑꯩꯈꯣꯏ ꯈꯪꯃꯤꯟꯅꯕꯒꯤ ꯈꯨꯗꯣꯡꯆꯥꯕꯗꯨ ꯂꯧꯃꯤꯟꯅꯕꯅꯤ꯫ ꯑꯗꯨꯅ ꯑꯩ ꯇꯦꯟꯇꯛ ꯇꯦꯟꯇꯛꯅ PMGSYꯁꯤꯒꯤ ꯃꯔꯝꯗ ꯊꯝꯖꯒꯦ꯫ PMGSY ꯍꯥꯏꯕꯁꯤ ꯑꯩꯈꯣꯏ ꯅꯩꯅꯔꯒꯗꯤ ꯌꯥꯝꯅ ꯀꯨꯏꯅ ꯆꯪꯒꯗꯕ ꯄꯣꯠ ꯑꯃꯈꯛꯅꯤ, ꯑꯗꯨꯕꯨ ꯃꯁꯤ ꯑꯩ ꯇꯦꯟꯇꯛ ꯇꯦꯟꯇꯛꯅ ꯑꯃꯨꯛ ꯊꯝꯖꯒꯦ꯫ ꯑꯩꯈꯣꯏ ꯏꯟꯗꯤꯌꯥꯗ ꯈ꯭ꯋꯥꯏꯗꯒꯤ ꯄ꯭ꯔꯣꯕ꯭ꯂꯦꯝ ꯑꯣꯏꯔꯤꯕꯁꯦ ꯂꯥꯏꯔꯕꯁꯤꯅꯤ꯫ ꯂꯥꯏꯔꯕꯁꯤ ꯀꯃꯥꯏꯅ ꯇꯧꯗꯅ ꯃꯨꯊꯠꯀꯗꯒꯦ ꯍꯥꯏꯕ ꯀꯥꯟꯗ ꯏꯟꯗꯤꯌꯥꯗ ꯁ꯭ꯀꯤꯝ ꯃꯌꯥꯝ ꯑꯃ ꯄꯥꯏꯈꯠꯂꯦ꯫ ꯄꯥꯏꯈꯠꯂꯤꯕ ꯁ꯭ꯀꯤꯝ ꯃꯌꯥꯝꯁꯦ ꯑꯩꯈꯣꯏ ꯄꯥꯏꯈꯠꯂꯒ ꯄꯩꯁꯥꯗꯤ ꯌꯥꯝ ꯆꯪꯕ, ꯑꯗꯨꯒ ꯃꯁꯤꯒꯤ ꯄꯣꯂꯤꯁꯤꯁꯦ ꯉꯁꯥꯏꯒꯤ ꯂꯣꯡ ꯇꯥꯔꯝ ꯑꯣꯏꯗꯕ, ꯁꯣꯔꯠ ꯇꯥꯔꯝ ꯑꯣꯏꯕ, ꯑꯗꯨꯒ ꯄꯩꯁꯥ ꯑꯦꯛꯁꯄꯦꯟꯗꯤꯆꯔ ꯌꯥꯝ ꯆꯠꯄ ꯍꯥꯏꯇꯥꯔꯦ꯫ ꯑꯗꯨꯅ ꯐꯥꯏꯅꯦꯜꯂꯤ ꯏꯟꯗꯤꯌꯥ ꯒꯣꯔꯃꯦꯟꯅ ꯑꯁꯤ ꯑꯩꯈꯣꯏ 2000ꯒꯤ ꯗꯤꯁꯦꯝꯕꯔ ꯊꯥꯗ ꯑꯇꯜ ꯕꯤꯍꯥꯔꯤ ꯕꯥꯖꯄꯥꯏꯅ ꯄꯥꯟꯕꯤꯔꯤꯉꯩ ꯃꯇꯝꯗ ꯃꯥꯅ ꯍꯥꯏꯔꯤꯕ ꯁ꯭ꯀꯤꯝ ꯑꯁꯤ ꯍꯧꯗꯣꯛꯄꯤꯔꯝꯕꯅꯤ꯫ ꯂꯥꯁꯇ ꯏꯟꯗꯤꯌꯥ ꯒꯣꯔꯃꯦꯟꯅ ꯀꯔꯤ ꯈꯟꯈꯤ ꯍꯥꯏꯕꯕꯨ, ꯑꯩꯈꯣꯏꯒꯤ ꯂꯣꯡ ꯇꯥꯔꯝ ꯑꯣꯏꯕ ꯑꯩꯈꯣꯏꯒꯤ ꯆꯥꯎꯈꯠꯄ ꯑꯃ ꯄꯨꯔꯛꯀꯦ ꯍꯥꯏ ꯇꯥꯔꯒꯗꯤ, ꯔꯨꯔꯦꯜ ꯑꯦꯔꯤꯌꯥꯗ ꯂꯩꯔꯤꯕ ꯄꯤꯄꯜꯁꯤꯡꯁꯤꯗ ꯀꯥꯟꯅꯕ ꯄꯤꯒꯦ ꯍꯥꯏ ꯇꯥꯔꯒꯗꯤ ꯏꯟꯐ꯭ꯔꯥꯁ꯭ꯇ꯭ꯔꯛꯆꯔ ꯗꯤꯕꯂꯞ ꯇꯧꯕ, ꯂꯣꯏꯅꯅ ꯔꯣꯗ ꯁꯤ ꯍꯦꯟꯅ ꯐꯒꯠꯍꯜꯂꯀꯥꯟꯗ ꯑꯩꯈꯣꯏꯒꯤ ꯍꯥꯏꯔꯤꯕ ꯈꯨꯡꯒꯪꯒꯤ ꯂꯝꯗ ꯁꯦꯟ ꯊꯨꯝꯒꯤ ꯐꯤꯕꯝ ꯐꯒꯠꯂꯛꯀꯅꯤ, ꯏꯟꯗꯤꯌꯥꯁꯦ ꯆꯥꯎꯈꯠꯀꯅꯤ ꯍꯥꯏꯕꯒꯤ ꯄꯥꯟꯗꯝꯗ ꯍꯥꯏꯔꯤꯕ PMGSYꯁꯤ 2000ꯒꯤ ꯗꯤꯁꯦꯝꯕꯔꯗ ꯂꯤꯡꯈꯠ꯫ ꯍꯥꯏꯔꯤꯕ ꯂꯤꯡꯈꯠꯈꯤꯕ ꯃꯇꯝ ꯑꯁꯤꯗ ꯍꯥꯏꯔꯤꯕ PMGSYꯒꯤ ꯄꯥꯟꯗꯝꯁꯤ ꯀꯩꯅꯣ ꯍꯥꯏꯕ ꯀꯥꯟꯗ, ꯄ꯭ꯂꯦꯟ ꯑꯦꯔꯤꯌꯥꯗ 500 ꯄꯣꯄꯨꯂꯦꯁꯟ ꯂꯩꯕ, ꯑꯗꯨꯒ ꯍꯤꯜ ꯑꯦꯔꯤꯌꯥꯗ 250 ꯄ꯭ꯂꯁ ꯂꯩꯕ ꯄꯣꯄꯨꯂꯦꯁꯟ ꯂꯩꯕ ꯚꯤꯂꯦꯖꯁꯤꯡ ꯑꯁꯦ ꯑꯩꯈꯣꯏꯅ ꯀꯅꯦꯛꯁꯟ ꯄꯤꯕ ꯍꯥꯏꯕꯅꯤ꯫ ꯍꯥꯏꯔꯤꯕ 250 ꯑꯦꯟ ꯑꯕꯞ ꯍꯤꯜꯗꯅ, ꯑꯗꯨꯒ ꯚꯦꯂꯤꯗꯅ 500 ꯑꯦꯟ ꯑꯕꯞ ꯍꯥꯏꯔꯤꯕ ꯚꯤꯂꯦꯖꯁꯤꯡꯁꯦ ꯈꯟꯗꯣꯛꯑꯒ ꯑꯟꯀꯅꯦꯛꯇꯦꯠ ꯍꯥꯏꯕ ꯇꯥꯔꯦ, ꯑꯩꯈꯣꯏꯅ ꯁꯝꯗ꯭ꯔꯤꯕ ꯂꯝꯕꯤ ꯂꯩꯇ꯭ꯔꯤꯕ ꯂꯝꯕꯤꯁꯤꯡꯁꯦ ꯑꯩꯈꯣꯏꯅ ꯀꯅꯦꯛꯁꯟ ꯄꯤꯌꯣꯅ꯫ ꯁꯦꯜ ꯑꯩꯈꯣꯏꯒꯤ ꯄꯦꯇꯔꯟꯗꯤ ꯀꯃꯥꯏꯅ ꯇꯧꯒꯦ ꯍꯥꯏ ꯀꯥꯟꯗ, ꯏꯟꯗꯤꯌꯥ ꯒꯣꯔꯃꯦꯟꯅ 90% ꯄꯨꯊꯣꯛꯄ, ꯑꯗꯨꯒ ꯁ꯭ꯇꯦꯠ ꯒꯣꯔꯃꯦꯟꯅ 10% ꯄꯨꯊꯣꯛꯄ꯫ ꯑꯗꯨꯃꯥꯏꯅ ꯇꯧꯗꯅ ꯃꯁꯤ ꯐꯨꯜꯂꯤ ꯑꯩꯈꯣꯏꯒꯤ ꯐꯟꯗꯦꯠ ꯕꯥꯏ ꯏꯟꯗꯤꯌꯥ ꯒꯣꯔꯃꯦꯟꯒꯤ ꯁ꯭ꯀꯤꯝꯅꯤ ꯍꯥꯏꯇꯥꯔꯦ꯫ ꯑꯗꯨꯃꯥꯏꯅ ꯇꯧꯗꯅ ꯑꯩꯈꯣꯏ 2000ꯒꯤ ꯗꯤꯁꯦꯝꯕꯔꯁꯤꯗ ꯂꯤꯡꯈꯠꯈꯤꯕꯅꯤ꯫ ꯑꯗꯨꯒꯤ ꯃꯇꯨꯡꯗ ꯑꯩꯈꯣꯏ ꯃꯁꯤ ꯍꯥꯏꯔꯤꯕ PMGSY 1ꯁꯤ ꯇꯧꯔꯕ ꯃꯇꯨꯡꯗ PMGSY 2 ꯑꯃꯨꯛ ꯂꯥꯛꯏ꯫ ꯃꯌꯥꯝꯅ PMGSY 1ꯅ ꯀꯔꯤꯅꯣ, 2ꯅ ꯀꯔꯤꯅꯣ, 3ꯅ ꯀꯔꯤꯅꯣ, ꯑꯩꯈꯣꯏꯒꯤ ꯔꯦꯁꯄꯦꯛꯇꯦꯠ ꯁꯥꯔ ꯆꯤꯐ ꯏꯟꯖꯤꯅꯤꯌꯥꯔꯁꯨ ꯊꯝꯕꯤꯔꯝꯃꯦ꯫ PMGSY 3ꯁꯦ ꯍꯧꯖꯤꯛ ꯑꯩꯈꯣꯏ ꯂꯥꯛꯀꯗꯧꯔꯦꯅ ꯍꯥꯏ꯫ ꯑꯗꯨꯃꯥꯏꯅ ꯇꯧꯗꯅ PMGSY 4ꯅ ꯀꯔꯤꯅꯣ ꯍꯥꯏꯕꯁꯤꯡꯁꯤ ꯄꯕ꯭ꯂꯤꯛꯇ, ꯂꯣꯀꯦꯜ ꯂꯤꯗꯔꯁꯤꯡꯗ ꯀꯔꯤꯅꯣ ꯍꯥꯏꯕꯅꯆꯤꯡꯕꯁꯦ ꯈꯪꯍꯟꯕꯒꯤ ꯑꯗꯨꯒꯤ ꯄꯥꯟꯗꯝꯗꯨꯗ ꯃꯁꯤꯁꯦ ꯇꯧꯖꯕꯅꯤ꯫ ꯑꯗꯨꯅ PMGSY 2 ꯍꯥꯏꯕꯁꯤ ꯀꯔꯤꯅꯣ? PMGSY 1ꯗ ꯄꯥꯏꯈꯠꯂꯤꯁꯤꯅ ꯑꯟꯀꯅꯦꯛꯇꯦꯠ ꯍꯦꯕꯤꯇꯦꯁꯟꯁ, ꯑꯟꯀꯅꯦꯛꯇꯦꯠ ꯑꯣꯏꯕ ꯍꯦꯕꯤꯇꯦꯁꯟ ꯃꯌꯥꯝꯁꯤ ꯀꯅꯦꯛꯁꯟ ꯄꯤꯕ, ꯚꯦꯂꯤꯗꯅ 500 ꯑꯦꯟ ꯑꯕꯞ, ꯍꯤꯜꯗꯅ 250 ꯑꯦꯟ ꯑꯕꯞ ꯍꯥꯏꯕꯅꯤ꯫ ꯑꯗꯨꯃꯥꯏꯅ ꯇꯧꯕꯁꯦ PMGSY 2ꯗꯅ ꯀꯩ ꯂꯥꯛꯏ ꯍꯥꯏ ꯀꯥꯟꯗ, ꯑꯩꯈꯣꯏꯒꯤ ꯍꯥꯟꯅꯅ ꯀꯅꯦꯛꯁꯟ ꯄꯤꯔꯕ ꯚꯤꯂꯦꯖ ꯔꯣꯗ ꯃꯌꯥꯝꯁꯦ ꯃꯁꯤ ꯑꯞꯒ꯭ꯔꯦꯗ ꯇꯧꯕ, ꯑꯞꯒ꯭ꯔꯦꯗ ꯇꯧꯕꯅꯤ꯫ ꯃꯁꯤꯗ ꯗꯔꯀꯥꯔ ꯂꯩꯕ cross drainage work, protection work ꯃꯌꯥꯝꯁꯦ ꯂꯣꯏꯅ ꯍꯥꯞꯄ ꯀꯥꯟꯗ ꯑꯩꯈꯣꯏꯒꯤ ꯑꯞꯒ꯭ꯔꯦꯗꯦꯁꯟ ꯇꯧꯕꯅꯤ꯫ ꯑꯗꯣ ꯏꯟꯗꯤꯌꯥ ꯒꯣꯔꯃꯦꯟꯅ ꯀꯔꯤ ꯍꯥꯏ ꯍꯥꯏ ꯀꯥꯟꯗ, ꯏꯟꯗꯤꯌꯥꯗ ꯂꯩꯔꯤꯕ ꯂꯝꯕꯤ ꯃꯌꯥꯝꯁꯦ, ꯚꯤꯂꯦꯖ ꯔꯣꯗ ꯃꯌꯥꯝꯁꯦ ꯂꯣꯏꯅꯃꯛ ꯑꯞꯒ꯭ꯔꯦꯗ ꯇꯧꯕꯗꯤ ꯉꯝꯃꯣꯏ꯫ ꯑꯗꯨꯅ ꯃꯥꯅ ꯁ꯭ꯇꯦꯠꯀꯤ ꯄꯣꯄꯨꯂꯦꯁꯟꯗ ꯕꯦꯁ ꯇꯧꯔꯀꯥꯟꯗ ꯃꯥꯒꯤ ꯀꯤꯂꯣꯃꯤꯇꯔ ꯈꯔ ꯈꯔ ꯄꯤꯔꯤ꯫ ꯑꯗꯨꯅ ꯃꯇꯝꯗꯨꯗ PMGSY 2ꯒꯤ ꯑꯩꯈꯣꯏꯗ ꯐꯪꯖꯕꯁꯤ ꯁ꯭ꯇꯦꯠꯀꯤ ꯑꯣꯏꯅ 325 ꯀꯤꯂꯣꯃꯤꯇꯔꯁ ꯐꯪꯉꯤ꯫ ꯑꯗꯨꯃꯥꯏꯅ ꯇꯧꯗꯅ 325 ꯀꯤꯂꯣꯃꯤꯇꯔꯁꯤ ꯑꯩꯈꯣꯏꯅ PMGSYꯅ ꯄꯥꯏꯈꯠꯈꯤꯕ ꯑꯣꯏꯔꯒꯅ ꯗꯤꯖꯥꯏꯟ ꯂꯥꯏꯐ ꯂꯣꯏꯕ ꯍꯥꯏꯕꯗꯤ ꯆꯍꯤ 10 ꯁꯨꯈ꯭ꯔꯕ, ꯅꯠꯇ꯭ꯔꯒꯅ PMGSYꯅ ꯄꯥꯏꯗꯕ ꯍꯥꯟꯅꯒꯤ ꯀꯅꯦꯛꯇꯦꯠ ꯑꯣꯏꯔꯒ ꯂꯩꯖꯕ ꯍꯦꯕꯤꯇꯦꯁꯟꯁꯤꯡꯗꯨꯗ ꯂꯩꯔꯤꯕ ꯂꯝꯕꯤꯁꯤꯡꯗꯨꯗ ꯑꯞꯒ꯭ꯔꯦꯗ ꯇꯧꯕꯤꯔꯒ ꯍꯦꯟꯅ ꯅꯨꯡꯉꯥꯏꯕ ꯂꯝꯕꯤ ꯑꯃ ꯄꯤꯕꯤꯌꯨ ꯍꯥꯏꯕ PMGSY 2ꯗ꯫ PMGSY 3 ꯂꯥꯛꯈ꯭ꯔꯦ꯫ ꯍꯧꯖꯤꯛ PMGSY 3ꯒꯤ DPR ꯁꯥꯅꯕꯒꯤ ꯑꯩꯈꯣꯏ ꯑꯀꯟꯕ ꯇꯧꯖꯔꯤ꯫ ꯑꯩꯈꯣꯏ ꯗꯤꯁꯇ꯭ꯔꯤꯛ ꯔꯣꯗ ꯑꯦꯗ-ꯑꯣꯟ ꯄ꯭ꯂꯥꯟ ꯑꯅ ꯚꯦꯂꯤ ꯗꯤꯁꯇ꯭ꯔꯤꯛꯇꯨꯗ ꯂꯩꯕ all roads, except national highway, state highway ꯑꯃꯗꯤ ꯃꯦꯖꯔ ꯗꯤꯁꯇ꯭ꯔꯤꯛ ꯔꯣꯗ ꯅꯠꯇꯕ ꯂꯝꯕꯤ ꯃꯈꯩ ꯂꯣꯏꯅꯃꯛ ꯑꯩꯈꯣꯏꯅ ꯃꯁꯤ ꯄꯥꯏꯈꯠꯄ ꯌꯥꯏ꯫ ꯑꯩꯈꯣꯏꯅ ꯍꯥꯏꯔꯤꯕ ꯂꯝꯕꯤꯁꯤꯡꯁꯤ ꯃꯥꯒꯤ ꯃꯉꯣꯟꯗ ꯀ꯭ꯔꯥꯏꯇꯦꯔꯤꯌꯟ ꯈꯔ ꯂꯩꯒꯅꯤ, ꯃꯥꯒꯤ ꯍꯦꯛꯇ ꯄꯥꯏꯈꯠꯄꯗꯤ ꯌꯥꯗꯦ, ꯃꯥꯒꯤ ꯃꯥꯔꯀꯤꯡ ꯁꯤꯁꯇꯦꯝ ꯑꯃ ꯂꯩꯒꯅꯤ꯫ ꯇꯧꯕꯇꯕꯨ ꯂꯝꯕꯤ ꯈꯨꯗꯤꯡꯃꯛ ꯀꯝꯄꯤꯇꯤꯁꯟ ꯑꯗꯨꯗ ꯌꯥꯎꯕꯗꯤ ꯌꯥꯏ, ꯃꯥ ꯁꯛꯁꯦꯁ ꯑꯣꯏꯕ ꯌꯥꯏ ꯍꯥꯏꯕ ꯇꯥꯔꯦ꯫ ꯑꯗꯨꯝ ꯇꯧꯗꯅ ꯑꯩꯈꯣꯏꯅ ꯂꯝꯕꯤꯁꯤ ꯂꯣꯏꯅꯃꯛ ꯗꯤꯁꯇ꯭ꯔꯤꯛꯇꯨꯗ ꯂꯩꯔꯤꯕ ꯕ꯭ꯂꯣꯛꯇꯨꯗ ꯂꯝꯕꯤ ꯃꯌꯥꯝꯁꯦ ꯂꯣꯏꯅꯃꯛ ꯑꯩꯈꯣꯏꯅ ꯗꯤꯁꯇ꯭ꯔꯤꯛ ꯔꯣꯗ ꯑꯦꯗ-ꯑꯣꯟ ꯄ꯭ꯂꯥꯟ ꯑꯅ ꯍꯥꯏꯅ ꯁꯦꯝꯖꯔꯦ꯫ ꯑꯗꯨꯃꯥꯏꯅ ꯇꯧꯔꯒ ꯍꯧꯖꯤꯛ ꯑꯩꯈꯣꯏꯒꯤ ꯆꯤꯐ ꯏꯟꯖꯤꯅꯤꯌꯥꯔꯒꯤ ꯃꯈꯥꯗ ꯍꯧꯖꯤꯛ ꯑꯩꯈꯣꯏ ꯈꯟꯗꯣꯛꯄꯒꯤ ꯊꯕꯛ ꯇꯧꯖꯔꯤ꯫ ꯑꯗꯨꯒ ꯍꯥꯏꯔꯤꯕꯁꯦ ꯁꯤꯁꯇꯦꯝꯅ ꯑꯣꯇꯣꯃꯦꯇꯤꯀꯦꯂꯤ ꯁꯤꯁꯇꯦꯝꯅ ꯖꯦꯅꯦꯔꯦꯠ ꯇꯧꯖꯔꯛꯀꯗꯕ ꯄꯣꯠꯅꯤ꯫ ꯑꯩꯈꯣꯏꯅ ꯍꯥꯏꯔꯤꯕ ꯗꯥꯇꯥ ꯃꯌꯥꯝꯁꯦ ꯐꯤꯗ ꯇꯧꯁꯜꯂ ꯃꯇꯨꯡꯗ, ꯔꯣꯗ ꯃꯌꯥꯝꯁꯦ ꯂꯣꯏꯅ ꯐꯤꯗ ꯇꯧꯁꯜꯂ ꯃꯇꯨꯡꯗ, ꯍꯥꯏꯔꯤꯕ ꯁꯤꯁꯇꯦꯝꯅ ꯑꯣꯇꯣꯃꯦꯇꯤꯀꯦꯂꯤ ꯖꯦꯅꯦꯔꯦꯠ ꯇꯧꯖꯔꯛꯀꯗꯕ ꯄꯣꯠ ꯑꯃꯈꯛ ꯄ꯭ꯔꯥꯏꯌꯣꯔꯤꯇꯤ ꯂꯤꯁ ꯑꯃ ꯊꯣꯛꯂꯛꯀꯅꯤ꯫ ꯑꯗꯨꯒꯤ ꯃꯇꯨꯡ ꯏꯟꯅ ꯂꯝꯕꯤꯁꯦ ꯂꯧꯈꯠꯆꯒꯗꯕꯅꯤ꯫ ꯑꯗꯨꯃꯥꯏꯅ ꯇꯧꯗꯅ PMGSY 3ꯒꯤꯁꯦ ꯍꯧꯖꯤꯛ ꯑꯩꯈꯣꯏ ꯀꯟꯅ ꯍꯣꯠꯅꯖꯔꯤ꯫ ꯌꯥꯝ ꯊꯨꯅ ꯑꯩꯈꯣꯏ DPR ꯁꯥꯕꯒꯤ ꯈꯨꯗꯣꯡꯆꯥꯕꯗꯨ ꯂꯩꯔꯦꯅ ꯍꯥꯏꯅ ꯊꯝꯖꯔꯤ꯫ PMGSY 2ꯁꯤꯅ ꯀꯥꯏ ꯂꯤꯡꯈꯠꯈꯤꯕꯅꯣ ꯍꯥꯏ ꯀꯥꯟꯗ, PMGSY 2ꯁꯤ ꯃꯦꯒꯤ 2013ꯗ ꯌꯨꯅꯤꯌꯟ ꯀꯦꯕꯤꯅꯦꯠꯅ ꯑꯦꯄ꯭ꯔꯨꯞ ꯇꯧꯈꯤꯕꯅꯤ꯫ ꯑꯗꯨꯒ PMGSY 3 ꯑꯩꯅ ꯍꯧꯖꯤꯛ ꯄꯟꯖꯈꯤꯕꯗꯨꯅ ꯑꯩꯈꯣꯏ 2019 ꯖꯨꯂꯥꯏꯗ ꯑꯩꯈꯣꯏ ꯌꯨꯅꯤꯌꯟ ꯀꯦꯕꯤꯅꯦꯠꯇ ꯄꯥꯁ ꯇꯧꯈꯤꯕꯅꯤ꯫ ꯑꯗꯨꯅ ꯍꯧꯖꯤꯛ PMGSY 3ꯗ ꯂꯥꯛꯀꯗꯧꯔꯤꯁꯤꯗꯤ ꯃꯔꯨꯑꯣꯏꯅ ꯍꯥꯏꯔꯤꯕ ꯂꯝꯕꯤꯁꯤ ꯀꯔꯝꯕ ꯂꯝꯕꯤꯅꯣ ꯍꯥꯏ ꯀꯥꯟꯗ ꯃꯥꯅ ꯈꯟꯒꯠꯀꯗꯣꯏꯁꯦ ꯑꯩꯈꯣꯏꯒꯤ ꯍꯦꯕꯤꯇꯦꯁꯟꯗꯨꯅ ꯑꯩꯈꯣꯏꯒꯤ ꯑꯦꯒ꯭ꯔꯤꯀꯜꯆꯔꯦꯜ ꯃꯥꯔꯀꯦꯠ, ꯍꯣꯁꯄꯤꯇꯥꯜꯒꯨꯝꯕ, ꯑꯦꯒ꯭ꯔꯤꯀꯜꯆꯔꯦꯜ ꯃꯥꯔꯀꯦꯠꯀꯨꯝꯕ, ꯍꯥꯌꯔ ꯁꯦꯀꯦꯟꯗꯔꯤꯒꯨꯝꯕꯗ ꯀꯅꯦꯛꯁꯟ ꯄꯤꯕ ꯌꯥꯕ ꯂꯝꯕꯤꯗꯣ ꯃꯗꯨꯗ ꯄ꯭ꯔꯥꯏꯌꯣꯔꯤꯇꯤ ꯄꯤꯒꯅꯦꯕ PMGSY 3ꯁꯤꯗꯅ꯫ ꯑꯗꯨꯒ ꯃꯥꯅ ꯀ꯭ꯋꯥꯂꯤꯐꯥꯏꯠ ꯑꯣꯏꯒꯗꯕ ꯂꯝꯕꯤꯁꯤ 5 ꯑꯦꯟ ꯑꯕꯞ ꯀꯤꯂꯣꯃꯤꯇꯔ ꯁꯥꯡꯕ ꯂꯝꯕꯤ ꯑꯣꯏꯒꯗꯕ, ꯃꯤꯅꯤꯃꯝ 5 ꯀꯤꯂꯣꯃꯤꯇꯔ ꯑꯦꯟ ꯑꯕꯞ ꯁꯥꯡꯕ ꯑꯣꯏꯒꯗꯕ ꯍꯥꯏꯔꯤꯕ ꯂꯝꯕꯤꯁꯦ꯫ ꯑꯗꯨꯅ ꯍꯥꯏꯔꯤꯕ ꯑꯦꯒ꯭ꯔꯤꯀꯜꯆꯔꯦꯜ ꯃꯥꯔꯀꯦꯠ, ꯑꯗꯨꯒ ꯉꯁꯥꯏꯒꯤ ꯍꯣꯁꯄꯤꯇꯥꯜꯁ, ꯑꯗꯨꯒ ꯍꯥꯌꯔ ꯁꯦꯀꯦꯟꯗꯔꯤ ꯑꯦꯟ ꯑꯕꯞꯀꯤ, ꯑꯗꯤ ꯀꯣꯂꯦꯖ ꯑꯣꯏꯕ ꯌꯥꯏ, ꯃꯌꯥꯝ ꯑꯣꯏꯕ ꯌꯥꯏꯀꯣ꯫ ꯑꯗꯨꯅ ꯍꯥꯏꯔꯤꯕ ꯃꯌꯥꯝꯁꯤ ꯀꯅꯦꯛꯁꯟ ꯄꯤꯕ ꯌꯥꯕ ꯂꯝꯕꯤ ꯃꯌꯥꯝꯁꯦ ꯑꯩꯈꯣꯏꯅ ꯈꯟꯒꯠꯂꯀꯥꯟꯗ ꯍꯥꯏꯔꯤꯕ ꯕꯦꯅꯤꯐꯤꯠ ꯃꯌꯥꯝꯁꯦ, ꯃꯁꯤ ꯐꯪꯕ ꯌꯥꯕ ꯂꯝꯕꯤꯁꯦ, ꯁꯤꯒꯤ ꯂꯝꯕꯤ ꯃꯌꯥꯝꯁꯦ ꯈꯟꯒꯠꯂꯒ ꯑꯩꯈꯣꯏꯅ ꯃꯁꯤꯁꯨ ꯑꯩꯈꯣꯏꯅ ꯁꯤꯁꯇꯦꯝꯗ ꯑꯩꯈꯣꯏꯅ ꯍꯥꯞꯄꯕ ꯃꯇꯨꯡꯗ ꯑꯩꯈꯣꯏꯅ ꯑꯣꯜ ꯏꯟꯗꯤꯌꯥꯒꯤ ꯑꯣꯏꯅ ꯑꯣꯃꯥꯁ ꯑꯅ ꯑꯃ ꯂꯩ, ꯃꯗꯨꯗ ꯍꯥꯞꯆꯤꯜꯂꯀꯥꯟꯗ ꯁꯤꯁꯇꯦꯝꯅ ꯑꯣꯇꯣꯃꯦꯇꯤꯀꯦꯂꯤ ꯖꯦꯅꯦꯔꯦꯠ ꯇꯧꯔꯒ ꯑꯩꯈꯣꯏ ꯇꯧꯖꯒꯗꯕꯅꯤ꯫ ꯑꯗꯨꯃꯥꯏꯅ ꯇꯧꯗꯅ ꯑꯩꯈꯣꯏ ꯍꯥꯏꯔꯤꯕ PMGSY 3ꯁꯤ ꯍꯧꯖꯤꯛ ꯍꯧꯖꯤꯛ DPR ꯁꯥꯅꯕ ꯀꯟꯅ ꯇꯧꯖꯔꯤ꯫ ꯑꯗꯨꯒ PMGSY 4, ꯑꯩꯈꯣꯏ ꯔꯦꯁꯄꯦꯛꯇꯦꯠ ꯆꯤꯐ ꯏꯟꯖꯤꯅꯤꯌꯥꯔꯅ ꯊꯝꯕꯤꯔꯝꯕꯗꯣ, PMGSY 4ꯁꯨ ꯂꯥꯛꯑꯅꯤ꯫ ꯀꯩꯅꯣ ꯀꯥꯟꯗ PMGSY 4 ꯂꯥꯛꯏꯁꯤꯒꯤ ꯃꯔꯝꯗꯤ ꯀꯃꯥꯏꯅ ꯍꯥꯏ ꯀꯥꯟꯗ, ꯍꯥꯟꯅ PMGSY 1ꯗ ꯀꯔꯤ ꯍꯥꯏ? 1.5 kilometre will be the minimum length ꯍꯥꯏꯕ꯫ ꯍꯥꯏꯗꯤ 1.5ꯇꯒꯤ ꯇꯥꯕ ꯂꯝꯕꯤ ꯁꯦꯝꯕ ꯌꯥꯗꯦ꯫ ꯑꯗꯨꯒ PMGSY 2ꯗꯁꯨ 1.5ꯇꯒꯤ ꯇꯥꯕ ꯂꯝꯕꯤ ꯁꯦꯝꯗꯦ, ꯑꯕꯞ ꯍꯥꯏꯕꯅꯤ꯫ ꯑꯗꯨꯒ PMGSY 3ꯗꯅ 5 ꯀꯤꯂꯣꯃꯤꯇꯔꯁꯤ, ꯃꯤꯅꯤꯃꯝ 5 ꯀꯤꯂꯣꯃꯤꯇꯔ ꯁꯥꯡꯒꯗꯕꯅꯤ ꯍꯥꯏꯕ꯫ ꯑꯗꯣ ꯍꯧꯖꯤꯛꯀꯤ PMGSY 4ꯗꯗꯤ ꯃꯈꯣꯏꯅ ꯍꯥꯏꯐꯦꯠ ꯏꯟꯗꯥꯏꯔꯦꯛꯂꯤ ꯑꯩꯈꯣꯏ NRIDA ꯄꯤꯄꯜꯁꯤꯡꯅ ꯊꯝꯕꯤꯕ ꯃꯇꯝꯗ ꯍꯥꯏꯔꯤꯕ ꯍꯦꯕꯤꯇꯦꯁꯟꯁꯤꯡꯁꯤꯒꯤ ꯂꯦꯡꯁꯤꯒꯤ ꯂꯤꯃꯤꯠ ꯂꯩꯔꯣꯏꯅ ꯇꯥꯛꯄꯤꯔꯛꯏ꯫ ꯍꯥꯏꯗꯤ ꯃꯁꯤ 1 ꯑꯦꯟ 5 ꯅꯠꯇ꯭ꯔꯒ 3 ꯅꯠꯇ꯭ꯔꯒ 5 ꯀꯤꯂꯣꯃꯤꯇꯔ ꯑꯅ ꯃꯁꯤꯒꯤ ꯂꯤꯃꯤꯠ ꯇꯧꯕꯁꯤꯒꯤ ꯃꯁꯤ ꯅꯠꯇꯕ, ꯕꯤꯂꯣꯁꯨ ꯌꯥꯅꯤ ꯍꯥꯏꯕꯗꯣ ꯑꯗꯨꯃꯥꯏꯅ ꯇꯧꯒꯅꯤ꯫ ꯍꯥꯏꯗꯤ ꯑꯩꯈꯣꯏꯅ ꯍꯥꯟꯅꯅ ꯏꯟꯗꯤꯌꯥ ꯒꯣꯔꯃꯦꯟꯅ ꯉꯁꯥꯏꯒꯤ ꯍꯦꯟꯅ ꯃꯔꯨꯑꯣꯏꯕ, ꯍꯦꯟꯅ ꯗꯔꯀꯥꯔ ꯂꯩꯕ, ꯄꯣꯄꯨꯂꯦꯁꯟ ꯌꯥꯝꯕ, ꯃꯥꯔꯀꯦꯠꯇ ꯁꯝꯕ, ꯅꯤꯌꯔꯦꯁ ꯅꯦꯁꯅꯦꯜ ꯍꯥꯏꯋꯦ, ꯁ꯭ꯇꯦꯠ ꯍꯥꯏꯋꯦ ꯁꯝꯕ ꯌꯥꯝꯅ ꯃꯔꯨꯑꯣꯏꯕ ꯂꯝꯕꯤꯁꯦ ꯍꯥꯟꯅ ꯁꯦꯝꯕꯅꯤ꯫ ꯑꯗꯨꯒꯤ ꯃꯇꯨꯡꯗ ꯑꯗꯨ ꯁꯦꯝꯕ ꯋꯥꯟꯁ ꯂꯣꯏꯈ꯭ꯔꯀꯥꯟꯗ ꯈꯨꯡꯒꯪ ꯃꯆꯥ ꯃꯆꯥ ꯃꯆꯥꯁꯤꯡꯁꯤꯅ ꯃꯥꯒꯤ ꯃꯅꯥꯛ ꯅꯛ ꯅꯛꯄ ꯃꯥꯔꯀꯦꯠꯁꯤꯡꯗ ꯁꯝꯖꯕ, ꯑꯗꯨꯒ ꯃꯦꯖꯔ ꯑꯣꯏꯕ ꯔꯣꯗ ꯑꯃꯗ ꯁꯝꯖꯕꯒꯤ ꯑꯗꯨꯒꯤ ꯈꯨꯗꯣꯡꯆꯥꯕ ꯄꯤꯅꯕꯒꯤ PMGSY 4ꯒꯤ ꯄꯥꯟꯗꯝꯅꯤ ꯍꯥꯏꯖꯕ ꯇꯥꯔꯦ꯫ ꯑꯗꯨꯃꯥꯏꯅ ꯇꯧꯗꯅ PMGSY ꯁꯤꯒꯤ ꯂꯝꯕꯤꯁꯦ ꯁꯨꯃꯥꯏꯅ ꯁꯨꯝ ꯆꯠꯊꯖꯔꯛꯄꯅꯤ꯫ ꯑꯗꯨꯒꯤ ꯃꯇꯨꯡꯗ ꯍꯧꯖꯤꯛ ꯃꯌꯥꯝꯗ ꯊꯝꯖꯅꯤꯡꯉꯤꯁꯦ, PMGSYꯒ ꯃꯔꯤ ꯂꯩꯅꯕ ꯀꯔꯤꯒꯨꯝꯕ ꯀꯝꯄ꯭ꯂꯦꯟ ꯇꯧꯕꯤꯅꯤꯡꯕ, ꯑꯩꯈꯣꯏ PMGSYꯒꯤ ꯁ꯭ꯀꯤꯝꯁꯤ ꯌꯥꯝꯅ ꯇ꯭ꯔꯥꯟꯁꯄꯦꯔꯦꯟꯁꯤ ꯂꯩꯕ ꯄꯣꯠ ꯑꯃꯈꯛꯅꯤ꯫ ꯈ꯭ꯋꯥꯏꯗꯒꯤ ꯍꯦꯟꯅ ꯄ꯭ꯔꯤꯊꯤꯕꯤꯗ ꯊꯥꯒꯠꯅꯕ ꯑꯗꯨꯒꯨꯝꯕ ꯁ꯭ꯀꯤꯝ ꯑꯃꯈꯛꯅꯤ꯫ ꯑꯦꯅꯤ ꯄꯔꯁꯟ ꯑꯃꯅ ꯑꯩꯈꯣꯏꯒꯤ PMGSYꯒꯤ ꯄꯣꯏꯟ ꯂꯣꯏꯅꯃꯛ ꯌꯦꯡꯕ ꯌꯥꯏ꯫ ꯁꯤꯇꯤꯖꯦꯟ ꯏꯆꯝ ꯆꯝꯅ ꯑꯩꯅ ꯍꯧꯖꯤꯛ ꯋꯦꯕꯁꯥꯏꯠꯁꯤꯡ ꯅꯝꯕꯔ ꯍꯥꯏꯖꯔꯛꯀꯦ, ꯑꯗ ꯑꯗꯨꯝ ꯌꯦꯡꯕꯤꯕ ꯌꯥꯅꯤꯀꯣ꯫ ꯑꯗꯨꯅ ꯑꯩꯈꯣꯏꯗ ꯀꯌꯥꯃꯨꯛ ꯌꯥꯝꯅ ꯇ꯭ꯔꯥꯟꯁꯄꯦꯔꯦꯟꯁꯤ ꯂꯩꯒꯦ ꯍꯥꯏꯕꯕꯨ, ꯀꯅꯥꯒꯨꯝꯕ ꯁꯤꯇꯤꯖꯦꯟ ꯑꯃꯅ ꯑꯩꯈꯣꯏꯅ ꯁꯨꯔꯤꯕ ꯊꯕꯛ, ꯑꯩꯈꯣꯏꯅ ꯇꯧꯔꯤꯕ ꯊꯕꯛꯁꯤꯗ ꯄꯦꯟꯗꯕ ꯂꯩꯔꯕ, ꯑꯗꯨ ꯑꯣꯏꯇꯥꯔꯒꯗꯤ ꯑꯩꯈꯣꯏ ꯑꯣꯐꯤꯁꯇ ꯂꯥꯛꯄꯒꯤ ꯃꯊꯧ ꯇꯥꯗꯦ꯫ ꯃꯦꯔꯤ ꯁꯔꯛ ꯑꯅ ꯑꯃ ꯂꯩꯕꯅꯤ꯫ ꯃꯦꯔꯤ ꯁꯔꯛꯁꯤ ꯑꯩꯈꯣꯏ ꯏꯁꯥꯒꯤ ꯑꯦꯟꯗ꯭ꯔꯣꯏꯗ ꯃꯣꯕꯥꯏꯜ ꯐꯣꯟꯗ ꯄ꯭ꯂꯦ ꯁ꯭ꯇꯣꯔꯗ ꯌꯥꯝ ꯂꯥꯏꯅ ꯐꯪꯕꯅꯤ꯫ ꯃꯦꯔꯤ ꯁꯔꯛ ꯑꯅ ꯑꯗꯨꯝ ꯍꯥꯞꯄꯤꯌꯨ ꯀꯣ꯫ ꯃꯦꯔꯤ ꯁꯔꯛꯁꯦ MERI ꯑꯗꯨꯒ SADAK ꯅ ꯅꯝꯕ ꯀꯥꯟꯗ ꯃꯊꯟꯇ ꯊꯣꯛꯆ, ꯑꯗꯨ ꯗꯥꯎꯟꯂꯣꯗ ꯇꯧꯊꯣꯛꯄꯤꯔꯣ꯫ ꯑꯗꯨꯒ ꯁ꯭ꯇꯦꯠ ꯈꯟꯕꯤꯔꯣ, ꯑꯗꯨꯒ ꯕ꯭ꯂꯣꯛ ꯈꯟꯕꯤꯔꯣ, ꯑꯗꯨꯒ ꯂꯝꯕꯤ ꯃꯃꯤꯡꯗꯨ ꯈꯟꯕꯤꯔꯣ, ꯑꯗꯨꯒ ꯑꯗꯣꯝꯅ ꯄꯥꯝꯃꯤꯕ ꯐꯤꯗꯕꯦꯛꯇꯨ ꯏꯕꯤꯌꯣ꯫ ꯁꯤ ꯇꯧꯕꯤꯌꯨ, ꯁꯤ ꯇꯧꯕꯤꯌꯨ, ꯁꯤ ꯄꯥꯝꯗꯦ ꯍꯥꯏꯕ ꯑꯦꯅꯤ ꯀꯝꯄ꯭ꯂꯦꯟ, ꯑꯦꯅꯤ ꯁꯖꯦꯁꯟ ꯂꯩꯔꯒꯗꯤ ꯄꯤꯕꯤꯌꯣ꯫ ꯑꯗꯨ ꯈꯨꯗꯛꯇ ꯑꯩꯈꯣꯏꯗ ꯌꯧꯒꯅꯤ꯫ ꯑꯗꯨꯒ ꯑꯩꯈꯣꯏ ꯌꯥꯝꯗ꯭ꯔꯕꯗ ꯑꯩꯈꯣꯏ ꯍꯞꯇꯥ ꯑꯃꯒꯤ ꯃꯅꯨꯡꯗ ꯑꯗꯨ ꯑꯩꯈꯣꯏ ꯄꯥꯎꯈꯨꯝ ꯄꯤꯗꯕ ꯌꯥꯗꯦ ꯀꯣ꯫ ꯑꯗꯨꯃꯥꯏꯅ ꯑꯗꯨꯒꯤ ꯃꯊꯛꯇ ꯑꯃꯨꯛ PMGSYꯒꯤ ꯃꯇꯥꯡꯗ ꯄ꯭ꯔꯄꯣꯖꯦꯜ ꯀꯌꯥ ꯄꯥꯁ ꯇꯧꯈ꯭ꯔꯦ, ꯄ꯭ꯔꯄꯣꯖꯦꯜ ꯀꯌꯥ ꯍꯧꯖꯤꯛ ꯍꯧꯖꯤꯛ ꯆꯠꯊꯔꯤ, ꯐꯦꯖ ꯀꯌꯥ ꯆꯠꯊꯔꯤ, ꯌꯦꯡꯕꯤꯅꯤꯡꯕ ꯂꯩꯔꯒꯗꯤ ꯀꯩꯗꯧꯒꯅꯤ? www.omms.nic.in ꯁꯤꯗ ꯅꯝꯕ ꯃꯇꯝꯗ ꯊꯣꯛꯂꯛꯀꯅꯤ, ꯁꯤꯇꯤꯖꯦꯟꯒꯤ ꯀꯩꯅꯣꯝ ꯊꯣꯛꯂꯛꯀꯅꯤ꯫ ꯃꯗꯩꯗꯨꯗ ꯑꯩꯈꯣꯏꯅ ꯌꯦꯡꯕ ꯌꯥꯔꯤꯁꯤ proposal, progress, core network, monitoring ꯍꯥꯏꯔꯤꯕ ꯑꯦꯀꯥꯎꯟꯇꯤꯡꯅꯆꯤꯡꯕꯁꯤ ꯎꯕ ꯐꯪꯕꯤꯒꯅꯤ꯫ ꯑꯦꯅꯤ ꯄꯥꯁꯋꯥꯔꯗ ꯑꯝꯇ ꯆꯪꯉꯣꯏ, ꯍꯥꯏꯔꯤꯕ ꯄꯣꯠꯁꯤ ꯎꯕ ꯐꯪꯒꯅꯤ꯫ ꯄ꯭ꯔꯄꯣꯖꯦꯜ ꯀꯌꯥꯝ ꯇꯧꯈ꯭ꯔꯦ, ꯄ꯭ꯔꯣꯒ꯭ꯔꯦꯁ ꯀꯌꯥꯝ ꯆꯠꯈ꯭ꯔꯦ, ꯁꯤ ꯂꯝꯕꯤꯁꯤꯒꯤ ꯄ꯭ꯔꯣꯒ꯭ꯔꯦꯁ ꯀꯌꯥꯝ ꯆꯠꯈ꯭ꯔꯦ, ꯃꯅꯤꯄꯨꯔꯒꯤ ꯑꯣꯏꯅ PMGSYꯒꯤ ꯂꯝꯕꯤꯁꯦ ꯀꯌꯥꯝ ꯌꯥꯝꯅ ꯄ꯭ꯔꯣꯒ꯭ꯔꯦꯁ ꯂꯩꯔꯦ ꯍꯥꯏꯕꯅꯆꯤꯡꯕ ꯃꯌꯥꯝ ꯌꯦꯡꯐꯝ, ꯌꯥꯝ ꯂꯥꯏꯅ ꯌꯦꯡ ꯐꯪꯕꯤꯒꯅꯤ꯫ ꯑꯗꯨꯗꯒꯤ ꯃꯣꯅꯤꯇꯔꯤꯡ, ꯍꯥꯏꯗꯤ ꯁ꯭ꯇꯦꯠ ꯀ꯭ꯋꯥꯂꯤꯇꯤ ꯃꯣꯅꯤꯇꯔ ꯃꯌꯥꯝ ꯌꯦꯡꯉꯤ꯫ Chief Engineer is the first tierꯅꯤ, ꯃꯣꯅꯤꯇꯔꯅꯤ, second tier SQM ꯂꯩꯔꯦ, ꯊꯥꯔꯠ ꯇꯤꯌꯔ ꯑꯩꯈꯣꯏꯒꯤ NQM ꯂꯩꯔꯦ꯫ ꯁꯨꯃꯥꯏꯅ ꯃꯣꯅꯤꯇꯔ ꯃꯌꯥꯝꯁꯤꯒꯤ ꯍꯤꯁꯇ꯭ꯔꯤ ꯃꯌꯥꯝꯁꯤ ꯂꯣꯏ ꯐꯪꯒꯅꯤ꯫ ꯀꯅꯥꯒꯨꯝꯕ SQM ꯑꯃ ꯌꯦꯡ, ꯃꯥꯅ ꯑꯗꯨ ꯁꯦꯇꯤꯁꯐꯦꯛꯇꯔꯤ ꯄꯤꯈꯤꯕ꯭ꯔꯥ, ꯁꯦꯇꯤꯁꯐꯥꯏ ꯑꯣꯏ ꯍꯥꯏꯕ꯭ꯔꯥ, ꯅꯠꯇ꯭ꯔꯒ ꯑꯟꯁꯦꯇꯤꯁꯐꯥꯏ ꯑꯣꯏ ꯍꯥꯏꯕ꯭ꯔꯥ, ꯂꯝꯕꯤꯗꯤ ꯐꯠꯇꯦ, ꯑꯗꯨ ꯃꯥꯅ ꯌꯦꯡꯕꯗꯨ ꯀꯔꯤ ꯄꯤꯈ꯭ꯔꯦ ꯍꯥꯏꯕꯁꯦ ꯑꯗꯣꯝꯅ ꯑꯗꯨꯝ ꯌꯥꯝ ꯂꯥꯏꯅ ꯆꯤꯡꯊꯔ ꯌꯦꯡ ꯐꯪꯒꯅꯤ ꯍꯥꯏꯇꯥꯔꯦ꯫ ꯃꯇꯨꯡꯗ .pmgsy.nic.in ꯑꯅ ꯑꯃꯒ ꯆꯪꯒꯅꯤ꯫ ꯃꯗꯨꯗꯨꯅ ꯀꯔꯤ ꯐꯪꯒꯅꯤ ꯍꯥꯏꯕ ꯀꯥꯟꯗ ꯒꯥꯏꯗꯂꯥꯏꯟꯁ ꯗꯥꯎꯟꯂꯣꯗ ꯇꯧꯕ ꯐꯪꯕꯤꯒꯅꯤ꯫ ꯑꯗꯣꯝꯅ ꯁꯥꯔꯀꯨꯂꯔ, ꯂꯦꯇꯦꯁ ꯁꯥꯔꯀꯨꯂꯔ, NRDAꯒꯤ ꯑꯣꯜ ꯏꯟꯗꯤꯌꯥꯒꯤ ꯑꯣꯏꯅ ꯀꯔꯤ ꯁꯥꯔꯀꯨꯂꯔ ꯂꯩꯔꯦ, ꯀꯔꯤ ꯀꯔꯤ ꯑꯍꯣꯡꯕ ꯂꯩ, ꯀꯔꯤ ꯀꯔꯤ ꯁꯥꯔꯀꯨꯂꯔ ꯊꯣꯛꯄ ꯂꯩ ꯍꯥꯏꯕ ꯃꯌꯥꯝꯁꯨ ꯂꯣꯏꯅ ꯆꯦꯛ ꯇꯧꯕ ꯐꯪꯕꯤꯒꯅꯤ꯫ ꯃꯦꯟꯇꯦꯅꯦꯟꯁ ꯀꯌꯥꯝ ꯇꯧꯈ꯭ꯔꯦ, ꯀꯌꯥꯝ ꯇꯧꯒꯗꯕ ꯋꯥꯠꯂꯤ ꯍꯥꯏꯕꯁꯤꯡꯗꯣ ꯀꯣ꯫ ꯑꯗꯨꯒ ꯇ꯭ꯔꯦꯅꯤꯡ, ꯍꯥꯏꯗꯤ PMGSY ꯄꯤꯄꯜꯁꯤꯡꯁꯦ ꯀꯌꯥꯝ ꯌꯥꯝꯅ ꯇ꯭ꯔꯦꯅꯤꯡ ꯇꯧꯏ, ꯆꯍꯤ ꯑꯃꯗ ꯇ꯭ꯔꯦꯅꯤꯡ ꯀꯌꯥꯝ ꯆꯠꯂꯤ, ꯃꯣꯏꯒꯤ ꯄꯣꯠꯁꯦ ꯀꯃꯥꯏꯅ ꯇꯧꯕ ꯌꯦꯡꯅꯤꯡꯉꯒꯁꯨ ꯍꯥꯏꯔꯤꯕ ꯋꯦꯕꯁꯥꯏꯠꯁꯤ ꯌꯦꯡ ꯐꯪꯒꯅꯤ꯫ ꯑꯗꯨꯅ PMGSYꯁꯦ ꯄ꯭ꯔꯤꯊꯤꯕꯤꯒꯤ ꯑꯣꯏꯅ ꯈ꯭ꯋꯥꯏꯗꯒꯤ ꯐꯕ ꯁ꯭ꯀꯤꯝ ꯑꯃꯈꯛꯅꯤ꯫ ꯃꯁꯤꯅ ꯈꯨꯡꯒꯪꯒꯤ ꯂꯝꯗꯝꯗ ꯑꯗꯨꯛꯀꯤ ꯃꯇꯤꯛ ꯀꯥꯟꯅꯕ ꯄꯤ ꯍꯥꯏꯕꯁꯤ ꯑꯩꯈꯣꯏ ꯌꯥꯕ ꯋꯥꯐꯝ ꯑꯃꯅꯤ꯫ ꯃꯔꯝ ꯑꯗꯨꯅ ꯉꯁꯤꯒꯤ ꯃꯔꯨꯑꯣꯏꯕ ꯐꯪꯁꯟ ꯑꯁꯤꯗ ꯇꯧꯔꯤꯁꯤ, ꯍꯥꯏꯔꯤꯕ PMGSYꯁꯤ ꯃꯌꯥꯝ ꯄꯨꯟꯅ ꯈꯪꯃꯤꯟꯅꯕ ꯀꯝ ꯁꯤ ꯂꯣꯏꯔꯛꯄ ꯃꯇꯝꯗ ꯇ꯭ꯔꯤ ꯄ꯭ꯂꯥꯟꯇꯦꯁꯟ ꯇꯧꯕꯤꯔꯀꯥꯟꯗ ꯅꯦꯆꯔꯕꯨ ꯀꯟꯃꯤꯟꯅꯅꯕꯒꯤ ꯑꯗꯨꯒꯨꯝꯕ ꯄꯥꯟꯗꯝꯗ ꯚꯥꯔꯠꯅ ꯆꯍꯤ 75 ꯁꯨꯔꯛꯄꯒꯤ ꯑꯁꯤꯒꯨꯝꯕ ꯁꯦꯂꯦꯕ꯭ꯔꯦꯁꯟꯁꯤ, ꯃꯁꯤ ꯄꯥꯡꯊꯣꯛꯀꯗꯕꯁꯤ ꯖꯨꯟꯒꯤ ꯇꯥꯡ 21ꯗꯒꯤꯅ ꯑꯩꯈꯣꯏꯅ 15 ꯑꯥꯒꯁ 2022 ꯐꯥꯎ ꯄꯥꯡꯊꯣꯛꯀꯗꯕꯅꯤ꯫ ꯁꯤꯒꯤ ꯃꯔꯛꯁꯤꯗ ꯑꯩꯈꯣꯏꯒꯤ ꯇꯣꯉꯥꯟ ꯇꯣꯉꯥꯟꯕ ꯉꯁꯥꯏꯒꯤ ꯀꯩꯅꯣ ꯃꯌꯥꯝ ꯑꯃ ꯄꯥꯡꯊꯣꯔꯛꯀꯅꯤ꯫ ꯍꯧꯖꯤꯛꯅ ꯑꯩꯈꯣꯏ ꯁꯦꯃꯤꯅꯥꯔ ꯀꯝ ꯇ꯭ꯔꯤ ꯄ꯭ꯂꯥꯟꯇꯦꯁꯟ ꯇꯧꯔꯦ, ꯃꯊꯪꯅ ꯃꯦꯟꯇꯦꯅꯦꯟꯁ ꯄꯣꯂꯤꯁꯤ ꯂꯥꯛꯄ ꯌꯥꯏ꯫ ꯃꯦꯟꯇꯦꯅꯦꯟꯁ ꯇꯧꯗꯕ ꯂꯝꯕꯤ ꯑꯩꯈꯣꯏꯅ ꯇꯧꯔꯤꯁꯦ ꯃꯥꯁ ꯑꯣꯏꯅ ꯑꯩꯈꯣꯏ ꯃꯦꯟꯇꯦꯅꯦꯟꯁ ꯇꯧꯕꯒꯤ ꯑꯩꯈꯣꯏ ꯗ꯭ꯔꯥꯏꯚ ꯇꯧꯔꯛꯀꯅꯤ꯫ ꯁꯨꯃꯥꯏꯅ ꯇꯧꯗꯅ ꯃꯊꯪ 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 ꯑꯩꯈꯣꯏ NRRDAꯒꯤ ꯃꯈꯥꯗ ꯑꯩꯈꯣꯏ ꯃꯊꯪ ꯃꯊꯪ ꯑꯩꯈꯣꯏ 15 ꯑꯥꯒꯁ 2022 ꯐꯥꯎ ꯑꯩꯈꯣꯏ ꯃꯈꯥ ꯇꯥꯅ ꯄꯥꯡꯊꯣꯛꯆꯒꯗꯕꯅꯤ꯫ ꯑꯗꯨꯅ ꯑꯩꯅ ꯍꯧꯖꯤꯛ ꯍꯥꯏꯖꯔꯤꯕ ꯃꯌꯥꯝꯗꯨ CCGLꯒꯤ ꯀꯩꯅꯣꯁꯤꯡꯗ ꯌꯦꯡꯕꯤꯔꯣ, ꯑꯗꯨꯒ ꯏꯁꯥꯅ ꯗꯥꯎꯠ ꯂꯩꯕ ꯌꯥꯎꯔꯒꯁꯨ ꯑꯩꯈꯣꯏ ꯃꯦꯔꯤ ꯁꯥꯔꯗ ꯇꯧꯕꯤꯔꯣ꯫ ꯑꯗꯨꯒ ꯐꯤꯗꯕꯦꯛ, ꯉꯁꯤꯒꯤꯁꯤ ꯐꯤꯗꯕꯦꯛ ꯈꯔ ꯄꯤꯕꯤꯌꯨ꯫ PMGSYꯗ ꯇꯧꯍꯟꯅꯤꯡꯕ, ꯑꯩꯈꯣꯏꯗ ꯅꯨꯡꯉꯥꯏꯇꯕ ꯅꯠꯇ꯭ꯔꯒ ꯍꯦꯟꯅ ꯗꯤꯕꯂꯞ ꯇꯧꯕ ꯌꯥꯕ, PMGSY ꯁꯦ ꯍꯦꯟꯅ ꯄꯤꯄꯜ ꯐ꯭ꯔꯦꯟꯂꯤ ꯑꯣꯏꯕ ꯌꯥꯕ ꯑꯗꯨꯒꯨꯝꯕ ꯁ꯭ꯀꯤꯝ ꯑꯃ ꯑꯣꯏꯍꯟꯅꯤꯡꯕ ꯑꯗꯨꯒꯨꯝꯕ ꯐꯤꯗꯕꯦꯛ ꯂꯩꯔꯒꯗꯤ ꯃꯗꯨ ꯏꯟ ꯔꯥꯏꯇꯤꯡ ꯄꯤꯕꯤꯌꯨ ꯀꯣ, ꯅꯠꯇ꯭ꯔꯒꯅ ꯑꯩꯈꯣꯏꯒꯤ ꯔꯦꯀꯣꯔꯗꯤꯡ ꯑꯣꯏꯅ ꯄꯤꯕꯤꯔꯁꯨ ꯌꯥꯏ꯫ ꯄꯤꯕꯤꯔꯒ ꯃꯁꯤ ꯑꯩꯈꯣꯏ NRDAꯗ ꯑꯃꯨꯛ ꯑꯣꯃꯥꯁꯇ ꯑꯩꯈꯣꯏ ꯑꯞꯂꯣꯗ ꯇꯧꯗꯣꯏꯅꯤ꯫ ꯍꯧꯖꯤꯛ ꯍꯧꯖꯤꯛ ꯑꯩꯈꯣꯏ NRDA ꯁꯤ ꯑꯣꯟꯂꯥꯏꯟꯗ ꯂꯩꯔꯤ꯫ ꯍꯧꯖꯤꯛ ꯃꯃꯥꯡꯗ ꯈꯤꯟꯖꯔꯤꯕ ꯂꯦꯞꯇꯣꯞꯁꯤ ꯂꯩꯁꯤ ꯑꯣꯟꯂꯥꯏꯟꯗ ꯂꯩꯔꯤꯕꯅꯤ꯫ ꯍꯧꯖꯤꯛ NRDAꯅ ꯍꯧꯖꯤꯛ ꯑꯩꯈꯣꯏꯒꯤ ꯁꯦꯂꯦꯕ꯭ꯔꯦꯁꯟꯁꯤ ꯑꯣꯕꯖꯥꯔꯕ ꯇꯧꯔꯤꯕꯅꯤ, ꯀꯃꯥꯏꯅ ꯇꯧꯔꯤꯒꯦ ꯈꯣꯠꯂꯤꯒꯦ ꯍꯥꯏꯕꯅꯆꯤꯡꯕꯁꯦ꯫ ꯑꯗꯨꯅ ꯑꯩꯈꯣꯏꯅ ꯇꯧꯖꯔꯤꯕ PMGSY ꯀꯔꯤꯅꯣ, PMGSYꯒꯤ ꯇꯧꯔꯛꯀꯗꯕ ꯊꯕꯛ, ꯁꯤꯇꯤꯖꯦꯟꯁꯤꯡꯅ ꯇꯧꯕꯤꯒꯗꯕ ꯊꯕꯛ, ꯈꯪꯕꯤꯅꯤꯡꯕ ꯎꯕꯤꯅꯤꯡꯕ ꯂꯩꯔꯒꯁꯨ ꯑꯣꯐꯤꯁꯇ ꯂꯥꯛꯄꯤꯗ꯭ꯔꯁꯨ ꯇꯧꯕ ꯌꯥꯕ ꯊꯕꯛ, ꯁꯤꯒꯨꯝꯕ ꯃꯌꯥꯝꯁꯦ ꯃꯤꯌꯥꯝꯗ ꯄꯥꯎ ꯁꯟꯗꯣꯛꯎ, ꯂꯣꯀꯦꯜ ꯂꯤꯗꯔꯁꯤꯡꯗ ꯈꯪꯍꯜꯂꯨ, ꯂꯣꯀꯦꯜ ꯂꯤꯗꯔꯁꯤꯡ ꯏꯟꯚꯣꯜꯕ ꯇꯧꯍꯜꯂꯨ꯫ ꯑꯦꯅꯤ DPR, ꯑꯦꯅꯤ ꯁꯔꯚꯦ, ꯑꯦꯅꯤ ꯇꯧꯔꯛꯄ ꯃꯇꯝꯗ ꯂꯣꯀꯦꯜ ꯂꯤꯗꯔꯁꯤꯡ ꯈꯪꯍꯜꯂꯒ ꯊꯕꯛ ꯇꯧ, ꯇ꯭ꯔꯥꯟꯁꯄꯦꯔꯦꯟꯁꯤ ꯂꯩꯌꯨꯅ ꯑꯗꯨꯃꯥꯏꯅ ꯑꯗꯨꯒꯤ ꯊꯤꯝꯗꯨꯗ ꯑꯩꯈꯣꯏ ꯇꯧꯖꯕꯅꯤ꯫ ꯑꯗꯨꯅ ꯑꯩ ꯄꯨꯝꯅꯃꯛꯄꯨ ꯑꯩꯈꯣꯏ ꯑꯃꯨꯛꯀ ꯍꯟꯅ ꯈꯨꯔꯨꯝꯖꯔꯤ, ꯗꯥꯏꯁꯇ ꯂꯦꯡꯁꯤꯟꯕ ꯄꯤꯔꯛꯄ ꯑꯃꯨꯛꯀ ꯍꯟꯅ ꯏꯀꯥꯏ ꯈꯨꯝꯅꯕ ꯎꯠꯆꯔꯒ ꯃꯇꯥꯡ ꯑꯁꯤꯗ ꯑꯩꯒꯤ ꯀꯩꯅꯣꯁꯤ, PMGSYꯒ ꯃꯔꯤ ꯂꯩꯅꯅ ꯊꯝꯖꯕ ꯋꯥꯐꯝꯁꯤ ꯇꯦꯟꯁꯤꯟꯖꯒꯦ꯫ Thank you. Thank you. Thank you so much, sir, for your valuable speech. PMGSY schemeꯒꯤ ꯃꯔꯝꯗ ꯀꯨꯞꯅ ꯈꯪꯍꯟꯕꯤꯕꯒꯤꯗꯃꯛꯇ ꯑꯃꯨꯛꯀꯁꯨ thank you. So next, proceeding to next, we are extremely thrilled to have with us our Honorable Minister. You are an inspiration to all of us. May we invite him on stage, Shri Awangbow Newmai, Forest, Environment and Climate Change and Sericulture. ꯏꯀꯥꯏ ꯈꯨꯝꯅꯕꯗ ꯃꯇꯤꯛ ꯆꯥꯔꯕ ADC ꯇꯃꯦꯡꯂꯣꯡꯒꯤ ꯆꯦꯌꯔꯃꯦꯟ ꯁ꯭ꯔꯤ ꯅꯝꯁꯤꯡꯔꯥꯏ ꯄꯟꯃꯩ, respected Chief Engineer, MSRRDA, PMGSY, Manipur, Shri Panti Singh, MAC, ꯑꯗꯨꯒ MSRRDAꯒꯤ ꯏꯟꯖꯤꯅꯤꯌꯔ ꯄꯨꯝꯅꯃꯛ, ꯔꯦꯁꯄꯦꯛꯇꯦꯗ SDO ꯇꯃꯩ, OC ꯇꯃꯩ, ꯑꯩꯈꯣꯏꯒꯤ ꯑꯣꯐꯤꯁꯔꯁ ꯃꯌꯥꯝ, ꯇꯃꯩ ꯚꯤꯂꯦꯖ ꯑꯣꯊꯣꯔꯤꯇꯤꯒꯤ ꯆꯤꯌꯔꯃꯦꯟ, ꯑꯣꯊꯣꯔꯤꯇꯤ ꯃꯦꯝꯕꯔꯁ, ꯆꯔꯆꯀꯤ ꯂꯤꯗꯔꯁꯤꯡ, ꯁꯔꯥꯎꯟꯗꯤꯡ ꯚꯤꯂꯦꯖꯦꯁꯀꯤ ꯆꯤꯌꯔꯃꯦꯟ, ꯇꯣꯉꯥꯟ ꯇꯣꯉꯥꯟꯕ ꯑꯣꯔꯒꯅꯥꯏꯖꯦꯁꯟꯒꯤ ꯂꯤꯗꯔ ꯄꯨꯝꯅꯃꯛ, ꯂꯥꯛꯄꯤꯔꯤꯕ ꯇꯣꯉꯥꯟ ꯇꯣꯉꯥꯟꯕꯒꯤ ꯁꯣꯁꯥꯏꯇꯤꯒꯤ ꯂꯤꯗꯔꯁꯤꯡ, ꯑꯗꯨꯒ ꯄ꯭ꯔꯖꯥꯁꯤꯡ ꯄꯨꯝꯅꯃꯛ, ꯑꯗꯨꯒ DIPRꯒꯤ ꯔꯤꯄ꯭ꯔꯖꯦꯟꯇꯦꯇꯤꯚ, ꯗꯨꯔꯗꯔꯁꯟꯒꯤ ꯔꯤꯄ꯭ꯔꯖꯦꯟꯇꯦꯇꯤꯚ, Women Front, Dance Troupe, Students Organization, Club ꯄꯨꯝꯅꯃꯛꯄꯨ ꯏꯀꯥꯏ ꯈꯨꯝꯅꯕ ꯎꯠꯆꯔꯤ꯫ ꯉꯁꯤꯒꯤ ꯄ꯭ꯔꯣꯒ꯭ꯔꯥꯝ ꯑꯁꯤ 75 years of India's Independentꯒ ꯃꯔꯤ ꯂꯩꯅꯅ ꯄ꯭ꯔꯥꯏꯝ ꯃꯤꯅꯤꯁꯇꯔ ꯑꯣꯐꯤꯁꯅ ꯀꯨꯝꯁꯤꯒꯤ ꯌꯥꯝꯅ ꯃꯔꯨ ꯑꯣꯏꯕ ꯏꯟꯗꯤꯌꯥꯒꯤ ꯆꯍꯤ ꯑꯣꯏꯕꯒ ꯂꯣꯏꯅ PMGSY ꯃꯈꯥꯗ ꯄꯥꯏꯈꯠꯄ ꯑꯗꯨꯒꯨꯝꯕ ꯄ꯭ꯔꯣꯒ꯭ꯔꯥꯝꯁꯤꯡꯁꯤ ꯃꯌꯥꯝꯕꯨ ꯈꯪꯍꯟꯕꯒ ꯂꯣꯏꯅꯅ ꯁꯤꯒꯤ ꯂꯝꯕꯤꯗ ꯔꯣꯗ ꯁꯥꯏꯠ ꯄ꯭ꯂꯥꯟꯇꯦꯁꯟꯁꯨ ꯇꯧꯕ ꯍꯥꯏꯕꯁꯤ ꯄ꯭ꯔꯥꯏꯝ ꯃꯤꯅꯤꯁꯇꯔ ꯑꯣꯐꯤꯁꯀꯤ ꯏꯟꯁꯇ꯭ꯔꯛꯁꯟ ꯃꯇꯨꯡ ꯏꯟꯅ ꯏꯟꯗꯤꯌꯥ ꯄꯨꯝꯅꯃꯛꯇ ꯃꯐꯝ ꯃꯐꯝꯗ ꯁꯨꯃꯥꯏꯅ ꯄꯥꯏꯈꯠꯇꯨꯅ ꯂꯩ꯫ ꯇꯃꯦꯡꯂꯣꯡꯒꯤ ꯑꯣꯏꯅ ꯑꯍꯥꯟꯕ ꯑꯣꯏꯅ Manipur State Road Rural Development Agencyꯅ ꯄꯥꯝꯕꯤ ꯑꯣꯛꯁꯤꯖꯦꯟꯁꯦ ꯂꯣꯡꯅ ꯇꯝꯕꯤ, Nkhinkiubi, inter level se nkhinkiubi, nkhinkiubi, nkhinkiubi bi tingga, wi situ treatment kam ha raleng se oxygen khai rai maksai, pasiu sila bane sai rai mara rai. Siniu oxygen se, haibo ra mara jiu pagu lungs ga ngoi kami maidung se oxygen niu number one khai maksara, pa haise kakibo chapiu chiura bam dadi tu pasiu si kalam niu sai rai mi. Oxygen hai khamatip darkar pabo-e. Siniu everywhere in the country, everywhere in the world, aliu April last to May last katang ra oxygen kadihpiri kabam pakya di galo chiujiu phiujiu England every oxygen chiu khai bise. Oxygen panai chamaina gu karingting de katang laolo chiubo tingga asiu si tamjiu chamai sai ba. Asiu si oxygen se dega niu pilo chiuse singbang ganiu pi bamniu-e. Siniu aliu All India chiujiu slogan thiujiu chamai khangkhat niu singbang chania chania tingkum ga linglo. Aliu ring raleng chiubo se. Dekamlo chiusira singbang chania niu pibam oxygen se mai khangkhat niu consume tingkum khat ga thiu-e. Aliuniu si bambo oxygen se singbang chania niu khangkhat khangkhat tu support thiu-e chiu. Siniu singbang haise important ne. Singbang kahabo ram ga say like Imphal Valley. Imphal Valley ga very less tree. Chiudi niu Imphal Valley ga nde ganiu oxygen phanglo sira hailam singbang kabambo gu oxygen siniu paliudi pibam-e. Siniu tuhoi kadihpiri kasia ga prithibi mapham kharadadi carbon trade, carbon trade hao. What is carbon trade? Umang phajaba leiba, natural vegetation leiba, natural, I mean, forest leiba, ꯑꯗꯨꯗꯒꯤ ꯊꯣꯔꯛꯄ ꯅꯨꯡꯁꯤꯠꯇꯨ ꯃꯤꯅ ꯂꯧꯕ ꯍꯥꯏꯕꯅꯤ꯫ ꯑꯗꯨꯅ ꯑꯩꯈꯣꯏ ꯃꯅꯤꯄꯨꯔꯗ ꯑꯩ ꯆꯠꯄ ꯃꯐꯝ ꯈꯨꯗꯤꯡꯗ ꯍꯥꯏꯕꯅꯤ, ꯐꯣꯔꯦꯁ ꯂꯩꯕꯁꯤꯡꯁꯤ ꯏꯟ ꯅꯤꯌꯔ ꯐ꯭ꯌꯨꯆꯔ ꯎꯄꯥꯝꯕꯤ ꯌꯣꯟꯕꯒꯤ ꯅꯠꯇꯕ, ꯑꯗꯨꯗ ꯂꯩꯕ ꯐꯣꯔꯦꯁ ꯄ꯭ꯔꯗꯛꯁꯅ ꯅꯠꯇꯕ, ꯑꯗꯨꯕꯨ ꯑꯗꯨꯗꯒꯤ ꯊꯣꯔꯛꯄ ꯅꯨꯡꯁꯤꯠꯇꯣ ꯄ꯭ꯔꯤꯊꯤꯕꯤꯗ ꯌꯥꯝ ꯗꯔꯀꯥꯔ ꯂꯩꯔꯛꯄꯒꯤ ꯃꯇꯝ ꯂꯥꯛꯀꯅꯤ꯫ ꯑꯗꯨꯗ ꯑꯗꯨꯒꯨꯝꯕ ꯎꯃꯪ ꯂꯩꯕ ꯃꯐꯝꯗꯨ ꯇ꯭ꯔꯦꯖꯔ ꯑꯣꯏꯔꯛꯀꯅꯤ꯫ ꯑꯗꯨꯒꯨꯝꯕ ꯃꯤꯁꯤꯡꯁꯤ ꯏꯅꯥꯛ ꯌꯥꯝ ꯈꯨꯟꯕ ꯃꯤ꯫ The whole world, how many billions of people in a year? 700 kg per person ꯑꯁꯤ ꯑꯣꯛꯁꯤꯖꯦꯟꯁꯤ ꯎꯄꯥꯝꯕꯤꯅ ꯄꯤꯔꯤꯕ ꯑꯗꯣ, ꯆꯥꯎꯈꯠꯄꯒꯤ, ꯃꯤ ꯌꯥꯝꯈꯠꯄꯒꯤ, ꯃꯤꯒꯤ ꯍꯦꯕꯤꯇꯦꯁꯟꯁꯤ ꯌꯥꯝꯈꯠꯄꯒꯤ ꯐꯣꯔꯦꯁꯁꯤ ꯔꯤꯗ꯭ꯌꯨꯁ ꯇꯧꯔꯛꯄ꯫ ꯑꯩꯈꯣꯏꯒꯤ ꯑꯦꯒ꯭ꯔꯤꯀꯜꯆꯔ ꯑꯦꯛꯇꯤꯚꯤꯇꯤꯁ ꯑꯣꯔ ꯅꯠꯇ꯭ꯔꯒꯅ ꯐꯥꯔꯃꯤꯡ ꯑꯗꯨꯅ ꯐꯣꯔꯦꯁꯇꯨ ꯔꯤꯗ꯭ꯌꯨꯁ ꯇꯧꯔꯛꯄ, then oxygen reduce ꯇꯧꯔꯛꯄ꯫ ꯑꯗꯨ ꯑꯣꯏꯔꯗꯤ ꯑꯣꯛꯁꯤꯖꯦꯟ ꯃꯤꯄꯨꯝ ꯈꯨꯗꯤꯡꯃꯛꯅ ꯗꯔꯀꯥꯔ ꯂꯩꯕꯅꯤꯅ, where there is forest, everybody will pay for the air that they breathe. ꯑꯗꯨꯒ ꯎꯃꯪ ꯐꯖꯕ ꯂꯩꯕ ꯃꯐꯝꯗ ꯂꯩꯕꯁꯤꯡ ꯑꯁꯤ ꯑꯗꯨꯒꯤ ꯃꯃꯜ ꯆꯥꯕ ꯃꯇꯝ ꯂꯥꯛꯀꯅꯤ ꯍꯥꯏꯕꯅꯤ꯫ ꯑꯗꯨꯅ ꯁꯤ ꯗꯤꯐꯣꯔꯦꯁꯇꯦꯁꯟꯁꯤ ꯑꯩꯈꯣꯏ ꯁꯔꯀꯥꯔꯅ ꯃꯊꯧ ꯇꯧꯕ ꯑꯣꯏꯅ ꯍꯥꯏꯕꯈꯛ ꯅꯠꯇꯦ, ꯑꯗꯨꯕꯨ ꯑꯩꯈꯣꯏ ꯄꯨꯝꯅꯃꯛꯁꯤ ꯍꯤꯡꯃꯤꯟꯅꯅꯕ ꯍꯥꯏꯔꯗꯤ ꯎꯃꯪ ꯗꯔꯀꯥꯔ ꯂꯩ꯫ This is not only for you, but for the human race. ꯑꯗꯨꯅ ꯅꯣꯡꯃꯗꯤ ꯀꯥꯔꯕꯟ ꯇ꯭ꯔꯦꯗꯁꯨ ꯑꯩꯈꯣꯏ ꯇꯧꯕ ꯃꯇꯝ ꯂꯥꯛꯀꯅꯤ꯫ ꯑꯗꯨꯒ ꯐꯣꯔꯦꯁ ꯂꯩꯕ ꯃꯐꯝꯗ ꯂꯩꯕꯁꯤꯡꯕꯨ ꯃꯤ ꯃꯌꯥꯝꯅ ꯀꯜꯂꯛꯄ ꯃꯇꯝ ꯂꯥꯛꯀꯅꯤ꯫ ꯑꯗꯨꯅ ꯐꯣꯔꯦꯁꯁꯤ ꯐꯖꯅ ꯃꯦꯟꯇꯦꯟ ꯇꯧꯁꯤ ꯍꯥꯏꯕꯁꯤ ꯑꯣꯅꯔꯦꯕꯜ ꯄ꯭ꯔꯥꯏꯝ ꯃꯤꯅꯤꯁꯇꯔ ꯑꯣꯐꯤꯁꯇꯒꯤ ꯃꯌꯥꯝꯕꯨ ꯃꯦꯁꯦꯖꯒ ꯂꯣꯏꯅꯅ ꯉꯁꯤ ꯔꯣꯗ ꯁꯥꯏꯠ ꯄ꯭ꯂꯥꯟꯇꯦꯁꯟ ꯇꯧꯕꯒꯤ ꯄ꯭ꯔꯣꯒ꯭ꯔꯥꯝꯁꯦ ꯁꯤꯟꯕꯅꯤ ꯍꯥꯏꯕꯁꯤ ꯃꯌꯥꯝꯗ ꯑꯩ ꯊꯝꯖꯅꯤꯡꯉꯤ꯫ ꯑꯩꯈꯣꯏ ꯁꯤꯒꯤ ꯖꯦꯅꯦꯔꯦꯁꯟꯒꯤ ꯂꯥꯏꯕꯛ ꯊꯤꯕ ꯍꯥꯏꯇꯥꯔꯦ, ꯄꯦꯟꯗꯦꯃꯤꯛ ꯀꯣꯔꯣꯅꯥ ꯚꯥꯏꯔꯁ ꯑꯁꯤꯅ ꯗ ꯍꯣꯜ ꯋꯥꯔꯜꯁꯤꯕꯨ ꯕ꯭ꯔꯦꯛ ꯑꯃ ꯑꯆꯧꯕ ꯄꯤꯔꯦ꯫ ꯑꯩꯈꯣꯏ SOP ꯉꯥꯛꯅ ꯁꯦꯞ ꯇꯧꯅꯉꯥꯏ ꯇꯧꯕ ꯂꯣꯏꯅꯅ, ꯅꯥꯔꯕꯁꯨ ꯅꯉꯣꯟꯗ ꯏꯟꯐꯦꯛꯁꯟꯁꯤ ꯀꯌꯥꯝ ꯅꯉꯣꯟꯗ ꯁꯣꯛꯄ, ꯅꯉꯣꯟꯗ ꯑꯗꯨꯒꯨꯝꯕ ꯐꯠꯇꯕ ꯊꯣꯛꯇꯅꯕ ꯚꯦꯛꯁꯤꯟ ꯄꯨꯔꯛꯄꯗꯨ ꯑꯩꯈꯣꯏ ꯃꯌꯥꯝꯅ ꯈꯨꯔꯨꯝꯃꯒ ꯂꯩꯔꯝꯕꯅꯤ꯫ ꯄ꯭ꯔꯤꯊꯤꯕꯤꯗ ꯍꯩꯕ ꯁꯤꯡꯕ ꯄꯨꯟꯅ ꯀꯣꯛ ꯊꯥꯗꯃꯤꯟꯅꯔꯒ ꯑꯁꯤꯒꯤ ꯚꯥꯏꯔꯁ ꯑꯁꯤꯅ ꯑꯩꯈꯣꯏꯕꯨ ꯍꯛꯆꯥꯡꯕꯨ ꯁꯣꯛꯀꯗꯧꯕ, ꯍꯥꯠꯀꯗꯧꯕꯁꯤ ꯀꯃꯥꯏꯅ ꯑꯩꯈꯣꯏ ꯄ꯭ꯔꯤꯚꯦꯟꯁꯟ ꯄꯤꯕ ꯂꯧꯕ ꯉꯝꯕ꯭ꯔꯥ ꯍꯥꯏꯕꯁꯤ ꯊꯤꯔ ꯊꯤꯔꯒ ꯂꯥꯁꯇ ꯚꯦꯛꯁꯤꯟꯁꯦ ꯄꯨꯊꯣꯛꯄꯅꯤ꯫ ꯉꯁꯤ ꯇꯃꯩꯒꯨꯝꯕꯗ ꯚꯦꯛꯁꯤꯟ ꯀꯥꯞꯂꯒ ꯆꯍꯤ 2 ꯃꯇꯨꯡꯗ ꯁꯤꯒꯅꯤ ꯍꯥꯏ, ꯚꯦꯛꯁꯤꯟ ꯀꯥꯞꯂꯒ ꯁꯤꯔꯦ ꯍꯥꯏ꯫ ꯚꯦꯛꯁꯤꯟ ꯀꯥꯞꯄ ꯀꯥꯟꯗ 600 ꯇ꯭ꯔꯦꯟ ꯊꯣꯛꯀꯅꯤ ꯍꯥꯏꯕꯒꯨꯝꯕ, ꯀꯅꯥꯒꯨꯝꯕꯅ ꯃꯌꯥꯝꯕꯨ ꯉꯥꯎꯍꯜꯂꯒ ꯄꯦꯟꯖꯕ ꯑꯗꯨꯒꯨꯝꯕ ꯃꯤ ꯈꯔꯅ ꯃꯦꯗꯤꯌꯥꯗ ꯐꯣꯡꯗꯣꯛꯄꯗꯨ ꯑꯩꯒꯤ ꯁꯤꯇꯤꯖꯦꯟꯁꯤꯞ ꯂꯧꯈ꯭ꯔꯕꯅꯤ꯫ ꯑꯗꯨ ꯃꯈꯣꯏ ꯁꯨꯛꯆꯠ ꯆꯠꯂꯔꯣꯏ꯫ ꯑꯗꯨꯕꯨ ꯆꯠꯇ꯭ꯔꯕꯁꯨ ꯑꯩꯈꯣꯏꯅ ꯃꯈꯣꯏꯕꯨ ꯉꯝꯃꯒ ꯄꯥꯟꯃꯤꯟꯅꯕ ꯅꯠꯇꯅ, ꯑꯗꯨ ꯃꯈꯣꯏꯕꯨ ꯉꯝꯃꯒ ꯄꯥꯟꯃꯤꯟꯅꯁꯤ ꯍꯥꯏꯔꯒꯗꯤ ꯍꯤꯗꯥꯛ ꯀꯥꯞꯄꯗꯨ ꯅꯠꯇꯅ ꯑꯇꯩ ꯂꯩꯇꯦ ꯍꯥꯏ꯫ ꯍꯣꯏ, ꯆꯍꯤ 50 ꯑꯣꯏꯔꯕꯁꯨ, 60 ꯑꯣꯏꯔꯕꯁꯨ, ꯎꯃꯪꯗ ꯅꯇꯣꯝꯇ ꯀꯅꯥꯒꯁꯨ ꯎꯅꯗꯕ ꯂꯥꯏꯐ ꯄꯥꯟꯕ ꯉꯝꯒꯅꯤ ꯍꯥꯏꯔꯗꯤ ꯈꯪꯗꯦ꯫ ꯑꯗꯨꯕꯨ ꯃꯤ ꯑꯣꯏꯕꯒꯤ ꯂꯥꯏꯐ ꯑꯗꯨꯗꯤ ꯏꯝꯄꯣꯁꯤꯕꯜꯅꯤ꯫ ꯁꯝꯍꯥꯎ ꯅꯪ ꯊꯣꯔꯛꯇꯕ ꯌꯥꯔꯣꯏ꯫ ꯂꯣꯛꯗꯥꯎꯟꯁꯦ ꯀꯌꯥꯝ ꯀꯨꯏꯅ ꯇꯧꯒꯅꯤ? ꯍꯥꯎ ꯂꯣꯡ? ꯉꯁꯤꯗꯤ We have to live along with coronavirus, and we have to win over coronavirus with care, at the same time with patience. ꯀꯥꯞꯄ ꯃꯇꯝꯗ꯫ ꯑꯗꯨ ꯅꯠꯇ꯭ꯔꯗꯤ ꯉꯁꯤ ꯑꯩꯗꯤ ꯀꯣꯔꯣꯅꯥ ꯚꯥꯏꯔꯁ ꯑꯩꯉꯣꯟꯗ ꯆꯪꯉꯣꯏ ꯍꯥꯏꯅ ꯈꯟꯒꯅꯨ꯫ ꯍꯤꯗꯥꯛ ꯀꯥꯞꯇꯕꯅꯦ, ꯑꯩ ꯈꯔꯗꯤ ꯑꯩꯉꯣꯟꯗ ꯀꯔꯤꯅꯣ ꯈꯔ ꯀꯥꯟꯅꯕ ꯂꯩꯔꯦ, ꯃꯣꯏ ꯀꯥꯞꯈ꯭ꯔꯕꯅꯦ, ꯃꯣꯏ ꯈꯔꯗꯤ ꯃꯥꯡꯖꯔꯦ ꯍꯥꯏ ꯈꯜꯂꯦ ꯑꯩꯈꯣꯏꯗꯗꯤ꯫ ꯑꯗꯨꯕꯨ ꯉꯁꯤ ꯑꯩꯈꯣꯏꯅ ꯁꯨꯝ ꯌꯦꯡꯕ ꯀꯥꯟꯗ ꯄꯣꯖꯤꯇꯤꯚ ꯊꯣꯛꯄ ꯃꯤꯁꯤꯡꯁꯨ ꯁꯦꯚꯔꯤꯇꯤꯁꯤ ꯍꯤꯗꯥꯛ ꯐꯨꯜ ꯗꯣꯁ ꯀꯥꯞꯄꯗꯤ ꯌꯥꯝ ꯅꯦꯝꯃꯦ꯫ ꯃꯔꯝ ꯆꯤꯗꯅꯣ, ꯀꯣꯔꯣꯅꯥ ꯚꯥꯏꯔꯁ ꯍꯥꯏꯁꯤ ꯃꯔꯥꯃꯤꯅꯨꯅ ꯁꯤꯃꯥꯅ ꯁꯤꯝꯇꯣꯝ ꯍꯥꯕꯖꯩꯅ ꯚꯦꯛꯁꯤꯟ ꯀꯤꯠ ꯀꯃꯤꯃ꯭ꯔꯥ ꯃꯔꯥ ꯆꯨꯞꯇ ꯃꯤꯁꯨ ꯌꯥꯏ꯫ ꯆꯤꯗ ꯄꯈꯨꯒ ꯃꯣꯏ ꯀꯥꯃ ꯈꯥꯃꯗꯣ ꯗꯣꯁ ꯀꯤꯠ ꯐꯥꯃꯤ ꯃꯗꯨꯡꯔꯥ ꯃꯔꯥ ꯂꯟꯕꯝꯗꯗꯤꯗꯣ ꯄꯈꯨ ꯂꯪꯁ ꯏꯟꯐꯦꯛꯁꯟꯁꯤ ꯁꯥꯏ ꯁꯨꯕ ꯏꯟꯐꯦꯛꯁꯟ ꯂꯥꯛꯑꯦ꯫ ꯍꯥꯏꯖꯔ ꯇꯈꯣꯏꯒ ꯇꯥꯡ ꯂꯤꯛꯄ꯭ꯔꯣ? ꯑꯗꯨꯅ ꯂꯤꯎꯅꯤ ꯃꯅꯤꯡꯕ꯭ꯔꯥ? ꯚꯦꯛꯁꯤꯟ ꯀꯦ ꯃꯥꯁ ꯑꯦꯠꯂꯤꯁ ꯅꯕꯨ ꯂꯥꯏꯐ ꯑꯦꯛꯁꯇꯦꯟꯁꯟ ꯂꯣꯟ ꯖꯤ ꯃꯅꯤꯡ꯫ ꯇꯦꯡꯒꯦꯡ ꯀꯤ ꯋꯥꯡ ꯁꯨꯏꯔ ꯂꯥꯏꯁꯦꯟꯁ ꯕꯃꯦ ꯖꯤ ꯃꯅꯤꯡ ꯖꯤ ꯃꯥ꯫ ꯑꯂꯤꯡ ꯃꯀꯨꯝꯁꯦ ꯗ ꯀꯇꯤꯡ ꯃꯒꯨ ꯃꯀꯨꯝ ꯑꯣꯏꯅ ꯇꯧꯈ꯭ꯔꯦ꯫ ꯄꯔꯕ ꯑꯣꯟꯕꯤ꯫ ꯑꯗꯥꯔ ꯀꯤꯔꯣꯡꯗ ꯁꯤꯛꯁ ꯇ꯭ꯔꯦꯟ ꯀꯤꯔꯣꯡꯒꯦ ꯅꯦꯆꯔ꯫ ꯄꯣꯂꯤꯑꯣ ꯗ꯭ꯔꯣꯞ ꯄꯤꯋꯥꯡꯗ ꯍꯥꯏꯁꯦ ꯅꯥ ꯇꯥꯈ꯭ꯔ ꯂꯩ ꯄꯤꯋꯥꯡꯒꯦ ꯅꯦꯆꯔ꯫ DBT ꯀꯤꯔꯣꯡꯗ ꯍꯥꯏꯁꯦ ꯀꯅꯥꯒꯨꯝꯕ ꯇꯥꯈ꯭ꯔ ꯄꯤꯋꯥꯡꯒꯦ ꯅꯦꯆꯔ꯫ ꯑꯂꯤꯔꯣꯏ ꯅꯣ ꯆꯂꯤ ꯄꯥ ꯆꯂꯦ ꯄꯥꯅ ꯃꯥꯏꯔꯥ ꯇꯨ ꯅꯨꯏ ꯂꯥ꯫ ꯑꯁ, ꯀꯄꯥꯝꯕꯒ ꯆꯨꯄꯤꯌꯨ ꯍꯥꯏ ꯆꯠꯇꯨ ꯃꯥꯏ ꯇꯤꯡꯒ ꯑꯥꯏꯔꯟ ꯅꯤꯡ ꯇꯤꯡꯉꯦ, ꯏ ꯀꯦ ꯃꯥꯄꯤ ꯅꯤꯡ ꯇꯤꯡꯉꯦ ꯆꯨꯝ ꯅꯤꯡ꯫ ꯍꯥꯏ ꯆꯨꯁꯔ ꯑꯂꯤꯌꯨ ꯆꯉꯝ ꯀꯃꯥꯡꯗꯦ ꯇꯤꯡꯂꯣꯡꯔ꯫ ꯚꯥꯏꯔꯁ ꯗꯣ ꯑꯂꯤꯌꯨ ꯉꯝꯖꯂꯣꯡꯔ ꯀꯃꯥꯁꯥꯏ꯫ ꯚꯥꯏꯔꯁ ꯗꯨꯅ ꯄꯥꯕꯔ ꯄꯥꯕ ꯕꯥꯏ꯫ ꯖꯪꯒꯜ ꯅ ꯃꯥꯏ ꯃꯇꯥꯏ ꯐꯤꯔꯥꯗꯤ ꯂꯣꯃ, ꯆꯄꯤꯌꯨꯗꯤ ꯂꯣꯃ, ꯗ꯭ꯔꯤꯛꯇꯤꯡ ꯂꯣꯡꯅ ꯆꯤꯡ ꯃꯥꯁꯔ꯫ ꯆꯦꯅ ꯍꯥꯏꯁ ꯑꯂꯤꯌꯨ ꯃꯊꯤꯎ ꯋꯥ ꯁꯤꯔꯨ ꯈꯦ ꯆꯤꯖ ꯗꯤꯟ ꯇꯧ ꯁꯟ ꯀꯥꯏ꯫ ꯚꯤꯂꯦꯖ ꯑꯣꯊꯣꯔꯤꯇꯤ ꯃꯅꯨꯡꯅ ꯄꯤꯈꯥꯏꯕ ꯃꯑꯣꯡ ꯃꯦꯃꯣꯔꯦꯟꯗꯝ ꯍꯥꯏꯁꯦ ꯏ ꯕꯤꯁ꯭ꯋꯖꯤꯠ ꯈꯨꯒꯗꯤꯅꯦ ꯄꯥ ꯏ ꯐꯨꯕꯣꯡꯗꯕꯣ ꯄꯨꯏꯇꯤꯒꯗꯤ ꯄꯥ ꯐꯣꯟꯗꯤ ꯀꯝꯈꯥꯏꯕꯣꯏ ꯑꯅꯥꯏ ꯕꯣꯂꯨꯖ ꯀꯥꯀꯗꯤ ꯀꯂꯣꯡ ꯃꯗꯨꯅ ꯍꯧꯖꯤꯛ ꯇꯃꯩꯒꯤ ꯁꯕ ꯗꯤꯕꯤꯖꯟ ꯃꯈꯥꯗ PMGSYꯅ 90% ꯀꯣꯚꯔ ꯇꯧꯔꯦ꯫ ꯇꯃꯩ ꯇꯨ ꯀꯨꯏꯂꯣꯡ, ꯀꯨꯏꯂꯣꯡ ꯇꯨ ꯂꯦꯝꯇꯥ, ꯂꯦꯝꯇꯥ ꯇꯨ ꯆꯈꯥ, ꯑꯗꯨꯒ ꯀꯨꯏꯂꯣꯡ ꯇꯨ ꯂꯦꯝꯇꯥ ꯚꯥꯏꯌꯥ ꯃꯀꯨꯏꯂꯣꯡ ꯑꯦꯟ ꯅꯥꯂꯣꯡ꯫ ꯁꯦꯀꯦꯟ ꯐꯦꯖꯀꯤ ꯂꯩꯔꯕꯅꯤ꯫ ꯀꯣꯟꯐꯨꯡ ꯇꯨ ꯗꯨꯅꯣꯡ ꯚꯥꯏꯌꯥ ꯂꯦꯡꯂꯣꯡ, ꯏꯂꯦꯡ, ꯗꯨꯅꯣꯡ 1, ꯆꯥꯇꯣꯟ 1꯫ ꯒꯦꯅꯥꯜ ꯇꯨ ꯀꯗꯤ 3, ꯀꯗꯤ 4 ꯑꯦꯟ ꯀꯗꯤ 1꯫ ꯍꯧꯖꯤꯛ PMGSYꯅ ꯀꯅꯦꯛ ꯇꯧꯗꯕ ꯃꯐꯝꯗꯗꯤ ꯑꯣꯟꯂꯤ ꯀꯨꯏꯂꯣꯡ 2꯫ ꯀꯨꯏꯂꯣꯡ 2 ꯈꯛꯇ ꯉꯥꯏꯔꯦ꯫ ꯑꯗꯨꯁꯨ ꯑꯩꯈꯣꯏ ꯁ꯭ꯇꯦꯠ ꯃꯈꯥꯗ ꯄ꯭ꯔꯣꯒ꯭ꯔꯥꯝ ꯈꯔ ꯍꯥꯞꯄꯒ IPRꯗ ꯁꯦꯝꯈ꯭ꯔꯕꯅꯤ꯫ ꯇꯃꯩ ꯇꯨ ꯇꯃꯦꯡꯂꯣꯡ, ꯇꯃꯩ ꯇꯨ ꯀꯥꯡꯄꯣꯛꯄꯤ, ꯇꯃꯩ ꯇꯨ ꯀꯇꯥꯡ ꯇꯅꯤꯡ꯫ ꯑꯁꯤ NECꯒꯤ ꯃꯈꯥꯗꯅꯤ꯫ NECꯗꯤ ꯄ꯭ꯔꯣꯖꯦꯛꯅꯤ꯫ ꯄ꯭ꯔꯣꯖꯦꯛ ꯋꯥꯟꯁ ꯂꯣꯏꯈ꯭ꯔꯗꯤ ꯃꯦꯟꯇꯦꯅꯦꯟꯁꯁꯨ ꯂꯩꯇꯦ꯫ ꯄ꯭ꯔꯣꯖꯦꯛ ꯑꯆꯧꯕ ꯂꯥꯛꯄꯅꯤ꯫ ꯂꯩꯕꯥꯛ ꯊꯤꯕ, ꯂꯩꯕꯥꯛ ꯊꯤꯕꯗꯤ ꯊꯕꯛ ꯄꯥꯏꯔꯝꯕꯁꯤꯡꯅ ꯌꯥꯝ ꯐꯖꯅ ꯇꯧꯔꯝꯗꯕꯒꯤ ꯉꯁꯤ ꯑꯩꯈꯣꯏ ꯁꯐꯔ ꯇꯧꯔꯤꯕꯅꯤ꯫ ꯑꯗꯔꯋꯥꯏꯁ, ꯑꯁꯤꯒꯤ ꯂꯝꯕꯤꯁꯤ ꯍꯥꯏꯋꯦꯒꯤ ꯁ꯭ꯇꯦꯟꯗꯔꯗ ꯇꯧꯕ ꯌꯥꯅꯕ ꯁꯦꯟꯐꯝꯗꯤ ꯊꯥꯗꯕꯅꯤ꯫ ꯃꯣꯔ ꯗꯦꯟ 100 ꯀ꯭ꯔꯣꯔ, 100 ꯀ꯭ꯔꯣꯔ ꯍꯦꯟꯖꯈꯥꯏꯈꯤꯕꯅꯤ꯫ ꯑꯂꯤꯡ ꯄꯨꯏ ꯀꯁꯥꯕꯗꯣ ꯇꯧꯈꯥꯏ ꯀꯝꯄ꯭ꯂꯦꯟ, ꯀꯝꯄ꯭ꯂꯦꯟ ꯀꯝꯕꯃꯦ꯫ ꯑꯗꯨꯅ ꯀꯝꯕ ꯇꯤꯡꯒꯗ ꯂꯤꯇꯦ꯫ ꯐꯨꯏ ꯑꯣꯏ ꯐꯨꯏ ꯈꯥꯏ ꯃꯥꯕꯨ ꯄ꯭ꯔꯣꯕ꯭ꯂꯦꯝꯗꯤ ꯕꯃꯦ꯫ ꯑꯗꯨꯗ ꯍꯥꯏꯕ ꯄꯨꯏ ꯍꯥꯏꯁꯦ, ꯑꯩꯈꯣꯏ ꯇꯃꯩ ꯇꯨ ꯀꯣꯟꯐꯨꯡ ꯍꯥꯏꯁꯤꯔ 8 ꯀꯤꯂꯣꯃꯤꯇꯔꯁ ꯍꯥꯏꯁꯤꯔ ꯑꯟꯗꯔ CRF, CRFꯄꯨ ꯐꯟꯒ ꯁꯦꯟꯇ꯭ꯔꯦꯜ ꯔꯤꯖꯔꯚ ꯐꯟꯒ 8 ꯀꯤꯂꯣꯃꯤꯇꯔ ꯀꯣꯏꯂꯥꯁ ꯊꯥꯔꯕꯨ ꯇꯦꯟꯗꯔ ꯂꯣꯏꯕꯅꯦ ꯍꯥꯏꯅ꯫ ꯍꯥꯏꯕꯨ ꯇꯃꯩ ꯇꯨ ꯀꯣꯟꯐꯨꯡ ꯄꯨꯏꯔ ꯐꯥꯔꯁ 8 ꯀꯤꯂꯣꯃꯤꯇꯔꯁ ꯋꯤꯗꯤꯟ this year ꯀꯣꯏꯂꯥꯁ ꯊꯥꯕꯤꯔꯛꯄ under CRF꯫ ꯇꯃꯩ ꯇꯨ ꯀꯨꯏꯔꯣꯡ ꯍꯥꯏ, ꯇꯃꯩ ꯇꯨ ꯀꯨꯏꯔꯣꯡ, ꯀꯨꯏꯔꯣꯡ ꯇꯨ ꯂꯦꯝꯇꯥ ꯚꯥꯏꯌꯥ ꯅꯥꯂꯣꯡ ꯀꯨꯏꯅꯣꯡ ꯍꯥꯏꯁꯤꯗꯤ ꯀꯣꯏꯂꯥꯁ ꯋꯥꯛ ꯄꯥꯡꯕ꯫ ꯃꯣꯔ ꯗꯦꯟ ꯇꯣꯇꯦꯜ ꯍꯥꯏꯁꯦ ꯃꯣꯔ ꯗꯦꯟ 40 ꯀ꯭ꯔꯣꯔ ꯕꯨꯔ ꯀꯥꯡ ꯄꯥꯡꯕ꯫ ꯑꯂꯤꯌꯨ ꯁꯥꯟ ꯀꯁꯥꯕꯔ ꯇꯥꯃꯦꯟ ꯇꯥꯔꯣꯡꯕꯗꯤ ꯀꯀꯣꯡꯕꯗꯤ ꯈꯗꯅ ꯃꯄꯨꯏ ꯀꯀꯝꯕ ꯇꯤꯡꯒ ꯑꯂꯤꯌꯨ ꯑꯦꯔꯤꯌꯥ ꯃꯇꯨꯡꯗꯤ ꯃꯆꯥꯡꯂꯨꯅ ꯀꯀꯝꯕꯗ ꯃꯄꯨꯏ ꯃꯣꯏ ꯍꯦꯛ ꯃꯥ ꯄ꯭ꯔꯣꯕ꯭ꯂꯦꯝ꯫ ꯃꯍꯨꯔꯤ ꯍꯥꯏꯁꯦ ꯂꯣꯀꯦꯜ ꯃꯨꯂꯦ꯫ MLAꯗꯨ ꯃꯤꯅꯤꯁꯇꯔꯗꯨ ꯕ꯭ꯂꯦꯝ ꯄꯤꯎꯏ ꯄꯤꯕ ꯂꯥꯛꯑꯦ꯫ ꯀꯩꯗꯧꯅꯣ? PMGSY ꯊꯤꯡꯕꯤ ꯍꯤꯅꯁꯦ ꯑꯦꯕ꯭ꯔꯤ ꯔꯣꯗ ꯑꯩꯈꯣꯏ ꯍꯂꯝꯒꯦ ꯉꯁꯥꯏ ꯇꯃꯩ ꯇꯨ ꯑꯇꯥꯡ ꯈꯨꯅꯧ ꯁꯤꯒꯁꯤꯅ ꯊꯦꯟꯖꯥꯡ ꯇꯨ ꯂꯥꯁꯥꯡ ꯁꯤꯒꯁꯤꯅ ꯀꯣꯟꯐꯨꯡ ꯇꯨ ꯇꯥꯏꯄ꯭ꯔꯥꯝ ꯚꯥꯏꯌꯥ ꯂꯥꯡꯄ꯭ꯔꯥꯝ ꯑꯂꯤꯌꯨ ꯇꯃꯩ ꯁꯕ ꯗꯤꯕꯤꯖꯟꯒ ꯅꯝ ꯈꯠꯇꯤꯗꯣ ꯀꯣꯏꯂꯥꯁ ꯋꯥꯛ ꯖꯧ ꯀꯃꯥꯕ ꯅꯝ ꯍꯥꯡꯉꯦ꯫ PMGSY ꯍꯥꯡꯒ ꯀꯝ ꯀꯝ ꯕꯝ꯫ ꯁꯤꯗꯤ ꯏꯟꯊꯥꯏꯅ ꯕꯤꯜ ꯆꯨꯅꯤꯕ꯭ꯔꯥ? ꯀꯣꯟꯇ꯭ꯔꯦꯛꯇꯔ ꯃꯗꯨꯡ ꯋꯥꯡꯕꯁꯦ ꯄꯂꯤꯌꯨ ꯃꯅꯤꯌꯥ ꯂꯣꯛꯔ ꯂꯩ, ꯆꯋꯥ ꯂꯥꯡꯆꯨꯔ ꯂꯩ, ꯃꯥꯏ ꯀꯗꯤ ꯃꯥꯏ ꯐꯤꯌꯨꯔ ꯂꯥꯕ ꯁꯥꯏꯁꯤꯗ ꯂꯣꯀꯦꯜ ꯃꯗꯨꯡ ꯃꯗꯨꯝ ꯈꯥꯏ ꯀꯝꯃꯦ꯫ ꯂꯣꯀꯦꯜ ꯃꯗꯨꯡ ꯃꯖꯥꯡꯂꯨꯅ ꯑꯣꯊꯣꯔꯤꯇꯤ ꯃꯗꯨꯡꯗ ꯀꯣꯑꯣꯄꯔꯦꯁꯟ ꯄꯤꯔꯅ ꯆꯪꯉꯝꯁꯤ ꯀꯝꯃꯨꯏ ꯈꯥꯏꯁ ꯑꯂꯤꯌꯨ ꯄꯨꯏ ꯍꯥꯏꯁꯤ ꯇꯈꯣꯏ ꯀꯨꯝꯂꯥꯡ꯫ MLAꯅ ꯃꯤꯅꯤꯁꯇꯔꯅ ꯃꯦꯝ ꯄꯨꯏ ꯀꯤꯟ ꯇꯧꯐꯟ ꯕꯝ ꯂꯥꯡꯗꯣ꯫ ꯑꯂꯤꯌꯨꯅ ꯔꯣꯏ ꯂꯥꯡ ꯄꯨꯏ ꯀꯝꯔ ꯂꯩ ꯁꯪꯁꯟ ꯄꯤꯌꯨ ꯈꯥꯏꯕꯣ꯫ ꯀꯅꯦꯛꯁꯟ ꯀ ꯍꯥꯕꯒ ꯀꯅꯦꯛꯁꯟ ꯄꯤ ꯈꯥꯏꯕ ꯆꯨ ꯀꯔꯝꯕ ꯀꯨꯝ ꯆꯦ ꯑꯂꯤꯌꯨ ꯃꯝꯃꯦ꯫ ꯍꯥꯏꯂ ꯃꯣꯂꯥꯏ ꯃꯇꯦꯡꯅ ꯅꯝ ꯅꯝꯗꯨꯅ ꯐꯨꯏꯕ꯭ꯔꯥ ꯄꯊꯧꯔ ꯐꯨꯏ ꯈꯥꯏꯁꯤꯔꯥ ꯋꯥꯛ ꯀ꯭ꯋꯥꯂꯤꯇꯤ ꯍꯥꯏꯁꯦ ꯊꯣꯏ ꯆꯤꯕ ꯅꯥꯏ꯫ ꯀꯣꯏꯂꯥꯁ ꯊꯥꯃꯨꯏ ꯃꯥꯒꯦ ꯐꯣꯇꯣ ꯅꯝꯂꯣ ꯋꯥꯠꯁꯑꯞꯀ ꯂꯪꯈꯥꯏꯕꯅ ꯁꯣꯂꯨꯁꯟ ꯃꯥꯒꯦ꯫ Village involvement very important. ꯁꯤ ꯆꯠꯂꯤꯗꯤ ꯁꯤꯔ ꯀꯥꯡꯂꯨꯞꯅꯤ꯫ ꯇꯃꯩ ꯀꯥꯡꯄꯣꯛꯄꯤ ꯇꯨ ꯇꯃꯦꯡꯂꯣꯡ ꯑꯂꯤꯅ IT road ꯀꯧꯕꯁꯦ ꯍꯥꯏꯕ ꯄꯨꯏꯕꯨ ꯍꯥꯏꯁꯦ ꯑꯩꯈꯣꯏ ꯆꯤꯐ ꯃꯤꯅꯤꯁꯇꯔꯗꯤ ꯁ꯭ꯄꯤꯆꯀꯗꯤ ꯃꯦꯟꯁꯟ ꯊꯤꯎꯔꯦ꯫ ꯍꯥꯏꯕ ꯄꯨꯏ ꯍꯥꯏꯁꯦ ꯗꯦꯒꯨ ꯄ꯭ꯔꯣꯄꯔ ꯐꯟ ꯗꯦꯒꯨꯅ ꯋꯥꯡꯁꯔ ꯍꯥꯏꯕ ꯄꯨꯏ ꯀꯥꯡꯂꯨꯞ ꯔꯥꯡꯗꯣ ꯆꯤꯝꯁꯤꯕ ꯇꯟꯖ ꯐꯤꯎꯕ ꯃꯦꯖꯤꯅ꯫ ꯏꯗꯤ ꯇꯤꯜꯂꯨ ꯇꯤꯜꯂ, ꯇꯤꯜꯂꯨ ꯇꯤꯜꯂ ꯇꯧꯅꯦ꯫ NECꯕꯨ ꯄꯦꯀꯦꯖ ꯂꯣꯏꯃꯤ꯫ ꯁ꯭ꯇꯦꯠ ꯔꯣꯗ ꯀꯟꯗꯨꯔ ꯍꯥꯏꯒꯁꯦ ꯃꯦꯟꯇꯦꯟ ꯀꯥꯃꯁꯦ ꯀ꯭ꯔꯣꯔ ꯃꯗꯥꯏ ꯃꯤꯌꯨ ꯈꯥꯏꯕꯤꯗꯤ ꯄꯜꯂꯨꯟ ꯁꯤꯂꯥꯃꯤ꯫ ꯇꯤꯁꯔ ꯗꯦꯒꯨ ꯐꯟꯗꯤꯡꯒ ꯈꯥꯏꯂꯟꯗ ꯂꯣ ꯆꯤꯝꯁꯦ ꯄ꯭ꯔꯣꯄꯣꯖꯦꯜ ꯃꯤ ꯁꯨꯝ ꯊꯥꯕꯅꯦ꯫ ꯑꯗꯨꯗ ꯑꯂꯤꯌꯨ ꯁꯟꯋꯤꯁꯔ ꯀꯧꯏꯕ ꯆꯪꯉꯥꯎ ꯈꯔ ꯗꯧꯔꯨꯔ ꯂꯦꯡꯗꯤ ꯃꯅꯨꯡ ꯃꯥꯡꯉꯦ꯫ ꯑꯩꯈꯣꯏ 33 kV work ꯃꯅꯤꯌꯥ ꯒꯣꯡ ꯀꯝꯃꯤꯅꯦ ꯀꯁꯟ ꯈꯥꯏ ꯂꯧꯆꯤꯕꯁꯤꯗꯤ ꯏ ꯔꯧꯗꯤ ꯔꯣ ꯈꯥꯏ ꯄꯦꯃꯤ ꯕꯣꯏ꯫ ꯀꯝ ꯀꯔꯥꯕ ꯀꯂꯤꯔꯕ ꯄ꯭ꯔꯣꯁꯦꯁ ꯗꯤꯕ ꯃꯥꯏ꯫ ꯁꯤꯒꯅ ꯇ꯭ꯌꯥꯡ ꯃꯗꯣꯡꯅ ꯃꯦꯃꯣꯔꯦꯟꯗꯝ ꯄꯤꯕꯒ 100 kV work ꯀꯨ ꯈꯥꯏ ꯂꯧꯆꯤꯕꯁꯦ ꯏꯔꯥ ꯄꯤ ꯈꯥꯏꯃꯤꯅꯦ ꯆꯤꯃꯅꯤꯡ ꯕ ꯕꯣꯏ꯫ ꯁꯤꯗꯤ 63 kV work ꯀꯨ ꯔꯤꯄꯦꯌꯔꯤꯡ ꯅ꯭ꯌꯨ ꯊꯨꯄ ꯊꯤꯟꯂꯥꯟ ꯕ ꯕꯣꯏ ꯆꯤꯗꯤꯟ ꯕꯝꯗꯤꯌꯥ꯫ ꯏ ꯍꯥꯏꯁꯤꯔ ꯀꯂꯥꯡ ꯕꯂꯣꯡꯒ ꯃꯤꯅꯤꯁꯇꯔ ꯅꯥꯏ ꯄꯥꯎꯂꯅ 100 kV work ꯁꯦ ꯄꯤ ꯈꯥꯏꯔ ꯂꯩ ꯀꯝ ꯈꯥꯏꯅꯦ꯫ ꯁꯤꯒꯅ repairing of Tamei to Langmei PMGSY road ꯍꯥꯏꯁꯦ ꯆꯤꯐ ꯏꯟꯖꯤꯅꯤꯌꯔ ꯗꯤ ꯕꯝꯅꯦ ꯅꯥꯏ ꯄꯥꯎꯂꯅ ꯍꯥꯏꯁꯤꯔ ꯀꯥꯡꯕꯨ ꯁꯨꯏꯗꯗꯤ ꯗꯦ ꯇꯝꯕ ꯑꯃ ꯆꯨꯈꯨꯏꯂꯅ ꯀꯝ ꯈꯥꯏꯔ ꯀꯥꯝꯅꯩ ꯆꯤꯞꯁꯤꯗꯤ ꯇꯧꯈꯥꯏ ꯕꯣꯏ꯫ ꯆꯤꯖ ꯑꯂꯤꯌꯨ ꯗꯤ ꯁꯨꯕ ꯆꯤꯞꯁꯤ ꯑꯂꯤꯌꯨ ꯄꯨꯝꯒꯨ ꯏꯟꯚꯣꯜꯚꯃꯦꯟ ꯆꯧ ꯃꯥꯡ ꯇꯧꯂꯒꯦ꯫ ꯑꯂꯤꯌꯨꯕꯨ ꯆꯃꯤ ꯄꯨꯝ ꯎꯏꯔ ꯂꯦꯡꯗꯤ ꯀꯝ ꯆꯨꯆꯨ ꯆ ꯗꯤ ꯁꯨꯔ ꯂꯦꯡ ꯑꯂꯤꯌꯨ ꯀꯝ ꯃꯥꯡ ꯇꯧꯂꯒꯦ꯫ ꯑꯆꯤꯖ ꯑꯂꯤꯌꯨ ꯁꯟ ꯋꯤꯅꯥꯡꯖ ꯑꯂꯤꯌꯨ ꯁꯟ ꯋꯤꯅꯥꯡꯖ ꯆꯨꯔ ꯃꯦꯅꯦ꯫ ꯑꯂꯤꯌꯨ ꯂꯦꯡ ꯗꯦ ꯀꯇꯥꯡ ꯗꯔꯀꯥꯔ ꯕꯝꯔ ꯂꯣ ꯆꯤꯕꯗꯤ ꯇꯈꯣꯏ ꯇꯈꯣꯏꯔ ꯕꯝ ꯃꯥꯡꯕ ꯁꯨꯏ ꯕꯝꯕ ꯁꯨꯏꯌꯦ꯫ ꯆꯤꯗꯅꯣ Oxygen plant, oxygen phungkapadu plant haise aliu sub-division headquarter lungga tamai rani. Oxygen plant haise tuhoi kamsu mane haise Tamei PHC ga oxygen phungkapadu. Oxygen darkar bamme na hagan hangap hangap ko plant se. Tane Tamei ga aliu sanwi jalu dao mane chiude din dao khai bai. Chiujiu pasai kada Tamei di di khang san lai khai. Chapiu ki di di khang rabo-e. Iniu thainai min chapiu ki gu agu attention i pi mui pi bo se. Naliu ngao bam sui ngao ma bam sui agu personal gu interest ga dom pi bam se. Agu kana ga agu healthcare apum mui raleng taliu se pageng bamme. Chapum mui ahua di wi bai. Ahua wi sara wa hina wi khang. Siniu aliu khuga health di su khang se apum mui khana di su bai. Apum sa sa gu makum di tabi bai. Tene chapum mui ra kama sa e chiu si di dintao khai bai. I on thank you di luk mane chiujiu. Kanambaga each and every village haise daolu tingda aliu kati charam haise pi mariu bam wi bamlo, khaoring pi bam wi bamlo. Aliu di nai khatra carbon trade kakambo kati thiu-e. Tingkai kazonbo kati thiu ra-e. Tuhoi aliu area gadi tuhoira final thiu makham sa si din lakge chiude aliu nam Liangmai nam kasiaga carbon trading gu negotiation kambo bamme. Haise kadihpiri katam maniu na aliu gu tingkai liu. Aliu lengra sufficient bamme tuhoi. Mai lengra chang tami bamme. Sikum maidung niu mai oxygen liu khuga, natural oxygen lu bam chiubo si wang rabo-e. Iniu din din masi America maidung, Chicago mai, Mexico maidung tu tingkai man chiu machang, takum machang pi-e chiubo se. Charong kathiu leng aliu maning-e. Chiudi thainai mi coronavirus pai gana aliu si kamai machang. Oxygen aliu wadaodi oxygen la din madai mam dungde oxygen, oxygen, oxygen. ꯍꯥꯏꯕ ꯑꯣꯛꯁꯤꯖꯦꯟꯁꯦ ꯁꯤꯡꯕꯥꯡꯒꯅꯤ ꯄꯥꯒꯣꯏ ꯆꯤꯕꯗꯤ ꯑꯂꯤꯌꯨ ꯃꯥꯏ ꯃꯊꯤꯎ ꯁꯤꯃꯥꯕꯅꯤ꯫ ꯑꯂꯤꯌꯨꯅ ꯆꯕꯥ ꯆꯨꯖꯨꯟ ꯄꯤ ꯄꯥꯕꯁꯤꯅ ꯁꯤꯡꯕꯥꯡꯂ ꯋꯨꯏꯁꯨ ꯄꯂꯤꯌꯨꯗ ꯇꯦꯊꯤꯎ꯫ ꯄꯂꯤꯌꯨꯅ ꯄꯤ ꯄꯥꯂꯟꯁꯤꯅ ꯑꯂꯤꯌꯨꯗ ꯑꯣꯛꯁꯤꯖꯦꯟ ꯂꯨꯞ ꯆꯤꯕ꯫ ꯁꯤꯅ ꯑꯣꯛꯁꯤꯖꯦꯟꯁꯦ ꯗꯦꯡꯇꯥ ꯏꯝꯄꯣꯔꯇꯦꯟ ꯂꯣ ꯆꯤꯕ ꯆꯃꯥꯏꯅ ꯂꯩ꯫ ꯊꯥꯏꯅ ꯀꯣꯔꯣꯅꯥ ꯚꯥꯏꯔꯁ ꯄꯥꯕꯁꯤꯅ ꯇꯦꯡ ꯂꯩꯟꯗꯔ ꯀꯔꯕ ꯃꯣꯏ ꯅꯤꯡꯁꯤ ꯃꯥꯖ ꯆꯦ ꯀꯇꯤ ꯈꯥꯏ ꯂꯩ ꯆꯥꯃꯤꯟꯖꯦꯔꯥ꯫ ꯇꯤꯖꯥꯂꯤꯌꯨ ꯃꯔꯤꯌꯨ ꯂꯝꯂꯣꯡ ꯕꯝꯗꯣꯡ ꯑꯂꯤꯌꯨ꯫ ꯑꯂꯤꯌꯨ ꯂꯩ ꯄꯃꯥꯏ ꯀꯄꯣꯡꯕ ꯇꯤꯡꯋꯥꯡꯅ ꯄꯤ ꯆꯥꯗꯤ ꯄꯂꯨꯟ ꯁꯤꯂꯨꯅ ꯂꯣꯡꯁꯥꯏ꯫ ꯃꯥꯏ ꯀꯨꯝꯖ ꯑꯂꯤꯌꯨꯗꯤ ꯀꯂꯥꯏ ꯖꯥ ꯊꯤꯔꯕ ꯆꯤꯖ ꯗꯤꯟꯇꯧ ꯍꯥꯏꯌꯦ꯫ ꯇꯤꯡꯈꯥꯡ ꯇꯤꯡꯀꯤꯌꯨ ꯖ ꯇꯤꯡꯀꯤꯌꯨ ꯀꯦꯃꯤꯕꯗꯤ ꯀ꯭ꯋꯥ ꯍꯥꯏꯂꯣ꯫ ꯖ ꯊꯥꯏꯅ ꯋꯥꯡ ꯄꯥꯔꯇꯤꯁꯤꯄꯦꯠ ꯊꯤꯈꯥꯏ ꯃꯦꯝ ꯊꯤꯌꯨ ꯗꯨ ꯊꯣꯟꯀꯤꯌꯨ꯫ ꯑꯩ ꯉꯁꯤ ꯆꯤꯐ ꯏꯟꯖꯤꯅꯤꯌꯔ MSRRDAꯅ ꯂꯨꯆꯤꯡꯉꯒ ꯗ ꯍꯣꯜ PMGSYꯒꯤ ꯑꯣꯐꯤꯁ ꯉꯁꯤ ꯑꯁꯤꯗ ꯂꯥꯛꯈ꯭ꯔꯕꯒꯨꯝꯕꯅꯤ꯫ ꯄꯨꯝꯅꯃꯛꯄꯨ ꯊꯥꯒꯠꯄ ꯐꯣꯡꯗꯣꯛꯄꯒ ꯂꯣꯏꯅꯅ ꯉꯁꯤ ꯇꯃꯩ ꯁꯕ ꯗꯤꯕꯤꯖꯟꯗ ꯂꯩꯕ ꯈꯨꯟ ꯈꯨꯗꯤꯡꯁꯦ PMGSYꯅ ꯀꯅꯦꯛ ꯇꯧꯕꯒꯤ ꯄ꯭ꯔꯣꯒ꯭ꯔꯥꯝ ꯂꯣꯏꯅ ꯂꯩꯖꯕꯒ ꯂꯣꯏꯅꯅ ꯑꯩꯈꯣꯏ ꯄ꯭ꯔꯖꯥꯒꯤ ꯀꯣꯑꯣꯄꯔꯦꯁꯟꯁꯨ ꯌꯥꯎꯅ ꯑꯩꯈꯣꯏ ꯊꯕꯛꯁꯦ ꯀ꯭ꯋꯥꯂꯤꯇꯤ ꯌꯥꯎꯅ ꯇꯧꯅꯅꯕ ꯑꯩꯈꯣꯏ ꯃꯌꯥꯝ ꯍꯣꯠꯅꯁꯤ ꯍꯥꯏꯕꯁꯦ ꯏꯟꯖꯤꯅꯤꯌꯔ ꯃꯌꯥꯝꯗꯁꯨ ꯑꯩ ꯑꯄꯤꯜ ꯇꯧꯖꯕꯅꯤ꯫ ꯍꯧꯖꯤꯛ ꯇꯃꯩ ꯇꯨ ꯂꯥꯡꯃꯩ 4 ꯀꯤꯂꯣꯃꯤꯇꯔꯒꯤ PMGSYꯒꯤ ꯀꯣꯏꯂꯥꯁ ꯊꯥꯕꯁꯤ ꯀꯨꯝꯁꯤꯅ ꯆꯍꯤ 11, 12 ꯁꯨꯔꯦ꯫ ꯀꯣꯏꯂꯥꯁꯁꯤ 90% ꯂꯩꯔꯤ꯫ ꯁꯤꯒꯨꯝꯅ ꯑꯦꯕ꯭ꯔꯤ PMGSY ꯔꯣꯗꯁꯤ ꯀꯣꯏꯂꯥꯁ ꯊꯥꯕꯤꯔꯗꯤ ꯑꯩꯈꯣꯏ ꯇꯉꯥꯏ ꯐꯗꯅ ꯂꯦꯟꯁꯂꯥꯏꯠ ꯇꯥꯕ, ꯂꯝꯕꯤ ꯃꯈꯥ ꯅꯤꯡꯊꯕ ꯑꯗꯨꯒꯨꯝꯕ ꯅꯠꯇꯅ ꯑꯇꯩꯗꯤ 70-80%ꯗꯤ ꯀꯣꯏꯂꯥꯁ ꯑꯗꯨꯝ ꯆꯠꯂꯒ ꯂꯩꯒꯗꯧꯔꯤꯕꯅꯦ ꯍꯥꯏꯁꯦ ꯑꯩ ꯑꯗꯨꯝ ꯍꯥꯏꯔꯒ ꯂꯩꯕꯅꯦ꯫ ꯑꯁꯤꯒꯤ ꯂꯝꯕꯤꯁꯦ, I think Manipur is one of the road where we still see a very good koilas even after 12 years. ꯑꯁꯤꯒꯨꯝꯅ ꯃꯐꯝ ꯈꯨꯗꯤꯡꯗ ꯑꯩꯈꯣꯏ ꯇꯧꯕ ꯉꯝꯃꯗꯤ ꯑꯩꯈꯣꯏ ꯁꯣꯏꯗꯅꯃꯛ ꯆꯥꯎꯈꯠꯄ ꯉꯝꯒꯅꯤ ꯍꯥꯏꯕꯁꯦ ꯑꯩ ꯃꯤꯌꯥꯝꯗ ꯅꯤꯡꯁꯤꯡꯖꯕꯅꯤ꯫ ꯑꯩ ꯁꯤꯗ ꯂꯣꯏꯁꯤꯟꯕꯒ ꯂꯣꯏꯅꯅ, Chalin lingmui lingkhan madong do, envelope nai niu ko. Women Front madong niu ko guest dong do pibin kai kai rai langkat. Okay. Thank you. Youth club madong, banai student madong de wang khan da envelope khan pi khan. Mai piu madong lai na. Student madong, nai youth club madong. Thank you. Chairman na belen dame. Rai tho sai kalang, ini pakaro, zan tere tere ko ni. Chiwang bo chairman chang. Sai sai. Ex-chairman Tangkhulnao, Paihodin Tamei, Namkechiu Tamei, P. Majongamang Tamei, Namra Tamei. Achonggengbo Tamei, Lamlenbo Tamei, Kidizaiwei Chairman Lemta, Olinbo Langmai, Siabui Langmai, Editor Chairman Pilong, Senkambo Chairman Tikyoram, Odin Tikyoram, Tangkhulnao, Bamdinlang Langmai, Kaiwangbo Langmai. Kama mara pasti, pasti wang. Maipui mei, apei madungsai, talakpe, maraihuipe, tamanaipui, kasu Lungraife, Marthapui, Huithuilung, G. Kaisiliu, Aningpui, Huikhampiliu, Lithengliu. Pasli kasai Shri Panti Singh Thaimai, Chief Engineer na, Pachunuiza Tamai Youth Club, Tamai Youth Club na haiba hall haise arrange tamkhai. Siga student na wangwap tingap receive thikhai. Sunu ye chen kang sam ni sam ni si khai ba ne. Club president wang sam ni si kota la. Ato Petro na in charge si la ne. Shri Panti Singh Thaimai, Chief Engineer RED. 5,000. Okay, thank you. Okay, thank you. Thank you so much, sir. So now proceeding to next, we have another vote of thanks speech by Additional Chief Engineer Kh. Rajan Singh. Thank you very much, this Tamei village. They are really appreciating way of welcoming us. And I'm really thankful to our Honorable Minister for his valuable time to spend with us at this seminar. But as our minister has rightly mentioned, the pathetic way, the way we came from Kangpokpi to reach here is quite unnegotiable for a patient or for any weaker section of the people of this area. So I think our minister will take up the appropriate action. At the same time, we'll look into the more better movement of this vehicle from this, particularly this area. So thank you, sir. And you have already explained why we are planting the trees on the roadside. As you already said, there are a lot of greeneries all around, but still we need oxygen. So for that only, we are, with the instruction from the Government of India, we have been given the task to start tree plantings on the roadside of our PMGSY road. As we are related to the PMGSY road, it is not only for the PMGSY road. I would like to suggest our DCs, ADCs, SDOs to do the same thing for the NREGS roads. For them, they are the responsible officials. So this Tamei Lamei, as our minister also already mentioned, we call it in our PMGSY after DLP period, post DLP period. In Tamenglong district, we have already completed 1,123 kilometers under PMGSY 1. That even the bridges also we have completed. In the phase 2, there is two roads and one bridge, which have a length of 20.4 kilometer only. Because in this, there are so many roads are there to be taken up, but we are unfortunate that we have been allotted only 325 kilometer for the PMGSY 2, because it is depend on the DRRP connected roads. Now, these PMGSY 1 and 2 are based on their district rural road plan made during 2000 on the census of 2000. So those, in that there are some few kilometers they have given and they have been marked as a connected. So on that connected road, on that basis, some particular percentage has been there for all over India. In that, we have got 325 kilometer. Out of that, 20.4 kilometer is given for the Tamenglong district. So it will be, I think, this work might have started, and this, for your information, our PMGSY 1 and 2 should be, as per the guideline from the Government of India, it should be closed by 31st March of 2021. So I request my fellow friends, road users, kindly look into the work progress of our PMGSY work. After now, it is up to the Government of India whether they extended the timeline of completing the state PMGSY 1 or 2. It is up to them, but we are compelled to finish these roads by 2021, 31st March. So this particular road is post DLP road, and the DLP road, this Tamenglong has 97.05 kilometer. This has to be maintained by the contractor who has executed the work. And that this, including this Tamei Langmei road, it should be executed from the state maintenance funds. So somehow we are managing from the little money we got from the Government of Manipur for the maintenance of this entire road length which we have completed under the PMGSY. There are 1,188 nearly kilometers all over the Manipur who has completed this, we have completed to construct. That maintenance is depend on the state, entirely from the state resource. So somewhere in some district, in some village, we might be facing some problem about the maintaining of this road. So I request to the road users of this particular, everywhere, wherever we go, I used to pray, I used to request to the villagers, please maintain our road. Nobody from, we came here once in a while, but the road is for you. Some small potholes on the roadside, some water on the pothole, please drain it out. Nobody is going to come, government will not come. Government, if you wait for the government to come, by the time government come, road will be unrepairable. So I request these church, clubs, ADCs, all the youths, please take care of our roads. Road has been manufactured, constructed with the 90% value of the road from the Government of India, 10% is from state share. But the road maintenance is totally on the state government side. As everyone knows, Manipur is financially under crunch way. So please take care of road. At the same time, I request these trees which we are going to plant today with the leadership of our honorable minister, please take care it. He himself is from the forest. Sir, I request you, this is the beginning of our seminar at the tree plantation. As a part of this seminar, other maybe with me or with our chief engineer, we may not come every day, but our executive engineers, superintending engineers for this Tamenglong and executive engineers will be there to do the same. It will continue our work for this seminar so that this PMGSY, what it has been done and what it is going to be done for the villagers, it has been already explained by my superintendent engineer. So I don't know, I am speaking English and even I will tell something in Manipuri also. The thing is, PMGSY government Prime Ministerꯅ directly monitor ꯇꯧꯕ ꯄ꯭ꯔꯙꯥꯟ ꯃꯟꯇ꯭ꯔꯤ ꯒ꯭ꯔꯥꯝ ꯁꯔꯛ ꯌꯣꯖꯅꯥ ꯍꯥꯏꯕꯗꯨ ꯏꯝꯄ꯭ꯂꯤꯃꯦꯟ ꯇꯧꯖꯕꯅꯤ꯫ ꯑꯩꯈꯣꯏ ꯁꯤꯗꯩꯁꯤꯗ ꯑꯦꯅꯤꯊꯤꯡ ꯍꯥꯏꯗ ꯑꯦꯟ ꯁꯤꯛ ꯂꯩꯇꯦ꯫ ꯑꯩꯈꯣꯏ ꯔꯣꯗ ꯄ꯭ꯔꯣꯒ꯭ꯔꯥꯝ ꯑꯗꯨ ꯂꯧꯈꯠꯄ ꯃꯇꯝꯗ ꯑꯗꯨꯒꯤ ꯑꯗꯥꯒꯤ ꯂꯩꯇꯦ꯫ ꯑꯦꯂꯤꯖꯤꯕꯜ ꯀ꯭ꯔꯥꯏꯇꯦꯔꯤꯌꯥ ꯂꯩꯔꯤꯕꯗꯨꯒꯤ ꯃꯇꯨꯡ ꯏꯟꯅ ꯑꯩꯈꯣꯏ ꯄꯥꯏꯈꯠꯂꯤ꯫ ꯃꯁꯤꯗ ꯀꯅꯥꯒꯤ ꯀꯅꯥꯒꯤ ꯑꯗꯨ ꯂꯩꯇꯦ꯫ ꯃꯁꯤ ꯄ꯭ꯌꯣꯔꯂꯤ ꯐꯣꯔ the public. ꯑꯗꯨꯅ ꯂꯝꯕꯤꯁꯤ ꯃꯌꯥꯝꯒꯤꯅꯤ, ꯃꯌꯥꯝꯒꯤꯗꯃꯛꯇ ꯒꯣꯔꯃꯦꯟ ꯑꯣꯐ ꯏꯟꯗꯤꯌꯥꯅ ꯁꯦꯝꯕꯤꯕꯅꯤ꯫ ꯂꯝꯕꯤ ꯁꯤꯖꯤꯟꯅꯒꯗꯧꯔꯤꯕ ꯃꯤꯁꯤꯡꯅ ꯂꯝꯕꯤꯗꯨ ꯌꯦꯡꯁꯤꯟꯕꯤꯌꯨ, ꯒꯣꯔꯃꯦꯟ ꯉꯥꯏꯕꯤꯒꯅꯨ꯫ ꯑꯗꯨꯅ ꯂꯝꯕꯤ ꯐꯠꯇ꯭ꯔꯕꯗꯤ ꯃꯤ ꯀꯅꯥꯁꯨ ꯂꯥꯛꯄꯤꯔꯣꯏ, ꯗꯥꯛꯇꯔꯁꯨ ꯂꯥꯛꯑꯣꯏ꯫ ꯑꯗꯨꯅ ꯂꯝꯕꯤ ꯂꯨꯏꯕ ꯍꯥꯏꯕꯁꯦ ꯑꯩꯈꯣꯏꯅ ꯈꯔ ꯁꯦꯝꯖꯔꯝꯃꯦ꯫ ꯃꯈꯥ ꯇꯥꯕꯗꯤ ꯄꯣꯂꯤꯁꯤꯒꯤ ꯃꯈꯥꯗꯅ ꯄ꯭ꯔꯣꯒ꯭ꯔꯥꯝꯒꯤ ꯃꯇꯨꯡ ꯏꯟꯅ ꯁꯦꯝꯃꯛꯄꯁꯨ ꯌꯥꯏ꯫ ꯇ꯭ꯔꯤꯈꯩꯗꯤ ꯁꯦꯝꯕ ꯃꯇꯝꯗꯁꯨ ꯄꯩꯁꯥ ꯌꯥꯝꯅ ꯆꯪꯗꯅꯕ ꯄꯕ꯭ꯂꯤꯛꯅ ꯊꯋꯥꯏ ꯌꯥꯎꯕꯤꯌꯨ ꯍꯥꯏꯕꯁꯤ ꯑꯩ ꯊꯝꯖꯅꯤꯡꯉꯤ꯫ ꯑꯗꯨꯒ ꯂꯣꯏꯅ ꯂꯣꯏꯅꯅ, once again, thank you, sir. You have spent so much time to be part of our seminar. All the villagers and the program as a token respect to my elder or friendly ladies who have given a folk dance over here. I just kept some, I don't know how much it will be fine. I cannot go beyond my chief engineer. So this 5,000 I left for the dancer who has given us a performance over here. Thank you very much. Thank you very much, sir. Once again, I thank you for joining us. Thank you, thank you so much, sir. Now we have three presentation. We have come to an end of our program today. Pawan hai, tuhoi program, ali program loi wang mi ne, tuhoi sai tree plantation haisi. Chiusara, mai hina zao khailo, silana lunch haisi bam tron ni rawai. Chiusai, haibo tree plantation haisi loi mene, chiusara, alibo minister kiga lunch haisi bamne, mai hina wang zao khailo, chiudi di tao khailo. ꯌꯣꯡꯅꯕ꯫ ꯍꯥꯏꯐꯦꯠꯇꯪ ꯌꯦꯡꯉꯁꯤ꯫ ꯃꯅꯤꯡꯒꯤꯗꯤ ꯌꯥꯎꯍꯟꯗꯦ, ꯐꯣꯇꯣ ꯀꯥꯞꯄꯗ꯫ अरे वाह। ꯑꯥꯗ ꯂꯩ, ꯑꯉꯥꯡꯈꯩ ꯃꯤ ꯋꯥꯠꯂꯤꯅꯦ꯫ ꯅꯪꯒꯤ ꯀꯥꯔꯗꯣ ꯀꯌꯥ? ꯄꯥꯏꯕꯤꯌꯨ, ꯄꯥꯏꯕꯤꯌꯨ꯫ ꯁꯥꯏꯠꯇꯩ ꯍꯥꯞꯇ꯭ꯔꯗꯤ ꯆꯨꯊꯔꯛꯄꯅꯦꯕ꯫ ꯃꯦꯗꯥꯝꯒꯨꯝꯕ, ꯃꯦꯗꯥꯝꯒꯨꯝꯕ ꯀꯃꯥꯏꯅ ꯃꯥ ꯇꯧꯔꯒꯦ? ꯍꯧꯗꯕ ꯌꯥꯗꯕꯅꯤꯀꯣ꯫ ꯂꯥꯏꯕꯛ ꯀꯜꯂꯣ, ꯂꯥꯏꯕꯛ ꯀꯜꯂꯣ꯫ ꯁꯥꯔꯒꯤꯗꯣ ꯍꯩ ꯄꯥꯝꯕꯤꯅꯦ꯫ ꯅꯨꯔꯥ ꯍꯩ ꯌꯥꯝꯅ꯫ ꯃꯃꯜ ꯌꯥꯝꯕ ꯈꯥꯖꯤꯜꯂꯣ ꯐꯖꯅ, ꯍꯥ? ꯁꯤ ꯁꯥꯔ, ꯆꯞ ꯆꯞ ꯆꯞ꯫ ꯂꯧꯁꯤꯜꯂꯨꯅꯦ꯫ ꯇꯥꯃꯩꯁꯤꯡꯁꯤꯅ ꯁꯨꯃꯥꯏꯅ ꯊꯥꯔꯗꯤ ꯀꯌꯥꯝ ꯆꯍꯤ 4-5 ꯆꯪꯒꯅꯤ꯫ ꯃꯌꯥꯡꯁꯤꯡꯅ ꯊꯕꯛ ꯀꯟꯗꯦ ꯃꯟꯗꯦ꯫ ꯃꯊꯪ ꯂꯩꯔꯦ꯫ ꯂꯩꯍꯥꯎꯁꯨ ꯐꯖꯩ꯫ ꯂꯩꯕꯥꯛꯁꯤꯗ ꯀꯥꯏꯍꯜꯂꯗꯤ ꯑꯗꯨꯝ ꯍꯧꯔꯅꯤ꯫ Both side, both side. ꯐꯔꯦ, ꯑꯇꯩꯗꯤ ꯀꯣꯟꯅ ꯑꯩꯈꯣꯏ ꯊꯥꯍꯧꯔꯒꯦ꯫ Okay, okay. ꯄꯨꯔꯛꯄꯗꯨꯒꯤ ꯂꯩꯔꯦ꯫ ꯑꯁꯤ ꯀꯅꯥ ꯀꯅꯥꯒꯤ ꯑꯣꯏꯔꯦ? ꯁꯤ ꯀꯩꯅꯣꯒ, ꯇꯧꯔꯣ꯫ ꯆꯤꯌꯔꯃꯦꯟ ꯀꯗꯥꯏ? ꯊꯥꯔꯣ, ꯊꯥꯔꯣ꯫ ꯃꯥꯗꯤ ꯀꯣꯚꯤꯗ ꯅꯥꯕꯅꯤꯅ꯫ ꯁꯣꯝꯗ ꯀꯥꯖꯤꯟꯗ, ꯀꯥꯖꯤꯟ ꯂꯥꯛꯑꯣ, ꯂꯩꯕꯥꯛꯇꯣ꯫ ꯈꯔ ꯅꯝꯃꯣꯍꯦ꯫ ꯈꯔ ꯅꯝꯃꯣ, ꯀꯩꯅꯣ, ꯂꯩꯕꯥꯛ ꯆꯤꯡꯉꯣ, ꯂꯩꯕꯥꯛ ꯆꯤꯡꯉꯣ꯫ ꯋꯥ ꯌꯨꯡꯉꯒ ꯇꯧꯖꯔꯛꯀꯅꯤꯅ꯫ ꯂꯩꯕꯥꯛ ꯆꯤꯡꯉꯣ, ꯏꯁꯤꯡ ꯆꯥꯏꯁꯤꯟꯕꯤꯔꯣ꯫ ꯄꯦꯔꯦ ꯂꯩꯔꯕꯅꯤ꯫ ꯊꯝꯃꯣ ꯌꯥꯔꯦ꯫ ꯋꯥ ꯌꯨꯡꯉꯒ꯫ ꯑꯩꯗꯤ ꯍꯌꯦꯡ ꯁꯨꯝ ꯍꯧꯔꯅꯤ꯫ ꯅꯪꯒꯤ ꯍꯧꯔꯅꯦꯕ꯫ ꯑꯩꯁꯦ ꯌꯥꯝ ꯐꯖꯅ ꯁꯦꯕꯥ ꯇꯧꯈ꯭ꯔꯦ꯫ ꯋꯥꯁꯪꯒꯤꯗꯤ ꯋꯥꯠꯂꯔꯣꯏ꯫ ꯍꯧꯖꯤꯛꯁꯨ ꯇꯧꯔꯤ ꯁꯥꯔ ꯑꯩꯗꯤ꯫ ꯃꯍꯨꯠ ꯑꯃꯨꯛ ꯊꯥꯒꯅꯤ ꯍꯥꯏ꯫ ꯑꯃꯨꯛ ꯊꯥꯔꯣꯏ꯫ ꯐꯣꯇꯣ ꯀꯥꯞꯄꯤꯔꯣ, ꯐꯣꯇꯣ ꯀꯥꯞꯄꯤꯔꯣ꯫ ꯀꯩꯅꯣ, ꯃꯔꯝꯗꯤ ꯑꯩꯈꯣꯏ ꯇꯝꯃꯛꯄꯁꯨ ꯅꯠꯇꯦ꯫ ꯆꯤꯌꯥꯔꯃꯦꯟꯅ ꯁꯤꯗꯩ ꯄꯥꯟꯕꯗꯣ ꯌꯣꯜꯂꯒ ꯑꯁ ꯄꯩꯁꯥ ꯌꯥꯝ ꯐꯪꯈ꯭ꯔꯅꯤ꯫ ꯑꯗꯨꯒꯤ ꯃꯥ ꯊꯝꯕꯅꯦ ꯁꯤꯗ꯫ ꯑꯁꯤ ꯕꯣꯔꯗ ꯄꯥꯏꯔꯒ ꯃꯌꯥꯝ ꯑꯃ ꯒ꯭ꯔꯨꯞ ꯐꯣꯇꯣ ꯂꯧꯁꯦ ꯃꯃꯥꯡꯗ꯫ ꯃꯃꯥꯡꯗ ꯐꯝꯃꯁꯤꯔꯥ? ꯍꯣꯏ, ꯍꯣꯏ, ꯍꯣꯏ꯫ ꯌꯥꯒꯗ꯭ꯔꯥ? ꯌꯥꯅꯤ, ꯁꯥꯏꯠ ꯁꯥꯏꯠꯇ ꯑꯗꯨꯝ ꯐꯝꯃꯣ ꯌꯥꯅꯤ꯫ ꯂꯥꯞꯅ ꯂꯩꯁꯟꯒꯗꯕꯅꯦ꯫ ꯌꯥꯅꯤ, ꯌꯥꯅꯤ, ꯑꯗꯨꯝ ꯅꯛꯁꯟꯕ ꯌꯥꯅꯤ꯫ One, two, three. ꯌꯥꯔꯅꯤꯀꯣ? Thank you.